ꯃꯌꯥꯝ ꯑꯍꯥꯟꯕꯃꯛꯇꯗ ꯀꯪꯂꯩ ꯔꯤꯚ꯭ꯌꯨ ꯇꯔꯥ ꯅꯣꯛꯆꯔꯤ ꯉꯁꯤ ꯃꯌꯥꯝꯒꯤ ꯃꯐꯝꯗ ꯈꯨꯗꯣꯜ ꯇꯝꯖꯒꯗꯧꯔꯤꯕ ꯃꯨꯚꯤ ꯑꯁꯤꯒꯤ ꯃꯃꯤꯡꯅ ꯑꯦꯟꯖꯦꯜ ꯃꯨꯚꯤ ꯑꯁꯤ IMDb ꯔꯦꯇꯤꯡꯗꯗꯤ 5.9 ꯐꯪꯏ ꯑꯃꯁꯨꯡ Google ꯌꯨꯖꯔꯁꯤꯡꯅꯗꯤ 81%ꯒꯤ ꯂꯥꯏꯛ ꯄꯤꯈꯤꯕ ꯃꯨꯚꯤ ꯑꯃꯅꯤ ꯃꯨꯚꯤ ꯑꯁꯤ 2017ꯒꯤ ꯃꯨꯚꯤꯅꯤ ꯃꯨꯚꯤ ꯑꯁꯤꯗ ꯊꯣꯏꯗꯣꯛ ꯍꯦꯟꯗꯣꯛꯅ ꯁꯛꯇꯝ ꯂꯥꯡꯂꯤꯕꯁꯤꯡꯒꯤ ꯃꯔꯛꯇ ꯅꯥꯒꯥ ꯑꯟꯚꯦꯁ ꯍꯦꯚꯥꯟ ꯄꯇꯦꯜ ꯑꯁꯤꯅꯆꯤꯡꯕꯅꯤ ꯃꯨꯚꯤ ꯑꯁꯤꯒꯤ ꯋꯥꯔꯤ ꯂꯤꯕ ꯃꯇꯝꯗ ꯀꯔꯤꯒꯨꯝꯕ ꯁꯣꯏꯈꯤꯕ ꯂꯥꯟꯈꯤꯕ ꯌꯥꯎꯕ ꯇꯥꯔꯒꯁꯨ ꯃꯌꯥꯝꯗ ꯉꯥꯛꯄꯤꯅꯕ ꯋꯥꯐꯝ ꯑꯁꯤ ꯊꯝꯖꯔꯤ ꯐꯔꯦ ꯃꯌꯥꯝꯗ ꯋꯥꯔꯤ ꯑꯁꯤ ꯂꯤꯕ ꯍꯧꯖꯔꯒꯦ ꯍꯥꯏꯗ꯭ꯔꯕꯥꯗꯇ ꯂꯩꯔꯤꯕ ꯑꯃꯔꯥꯕꯇꯤ ꯍꯥꯏꯔꯤꯕ ꯂꯝ ꯑꯁꯤꯗ ꯃꯃꯥꯡꯉꯩꯗꯒꯤ ꯂꯥꯏ ꯍꯥꯛꯇꯛꯇꯒꯤ ꯃꯨꯔꯇꯤ ꯀꯌꯥꯃꯔꯨꯝ ꯐꯨꯝꯗꯨꯅ ꯂꯩꯕꯅꯤ ꯃꯐꯝ ꯑꯗꯨꯗ MLAꯒꯤ ꯑꯌꯥꯕ ꯌꯥꯎꯗꯨꯅ ꯃꯤꯁꯇ꯭ꯔꯤ ꯑꯃꯅ ꯃꯍꯥꯛꯀꯤ ꯃꯤꯁꯤꯡꯗ ꯃꯐꯝ ꯑꯗꯨꯕꯨ ꯇꯧꯍꯟꯗꯨꯅ ꯂꯩꯍꯟꯈꯤꯕꯅꯤ ꯃꯈꯣꯏꯁꯨ ꯑꯁꯨꯝ ꯇꯧꯔꯛꯄ ꯃꯇꯝꯗꯗꯤ ꯃꯈꯣꯏꯒꯤ ꯖꯝꯐꯠ ꯑꯗꯨꯁꯨ ꯂꯩꯅꯨꯡꯗ ꯍꯦꯛ ꯊꯤꯟꯖꯤꯜꯂꯨꯕ ꯃꯇꯝꯗꯗꯤ ꯃꯈꯣꯜ ꯑꯃꯒ ꯂꯣꯏꯅꯅ ꯍꯥꯏꯕꯗꯤ ꯌꯣꯠꯇ ꯖꯝꯐꯠ ꯑꯗꯨꯅ ꯊꯤꯟꯕꯗꯒꯤꯗꯤ ꯃꯈꯣꯜ ꯑꯃ ꯊꯣꯛꯂꯛꯈꯤ ꯖꯝꯐꯠ ꯑꯗꯨꯁꯨ ꯃꯊꯛꯇ ꯄꯥꯏꯈꯠꯇꯨꯅ ꯂꯩꯈꯤꯕꯅꯤ ꯃꯗꯨꯗꯒꯤꯗꯤ ꯅꯨꯄꯥ ꯑꯃꯃꯨꯛ ꯆꯪꯁꯤꯟꯗꯨꯅ ꯖꯝꯐꯠ ꯑꯗꯨꯅ ꯑꯃꯨꯛ ꯇꯧꯗꯨꯅ ꯌꯦꯡꯕ ꯃꯇꯝꯗꯗꯤ ꯆꯞ ꯃꯥꯟꯅꯅ ꯑꯗꯨꯃꯛ ꯖꯝꯐꯠ ꯑꯗꯨ ꯄꯥꯏꯈꯠꯂꯛꯈꯤ ꯃꯗꯨꯗꯒꯤꯗꯤ ꯃꯈꯣꯏꯁꯨ ꯌꯣꯠ ꯑꯗꯨꯅ ꯀꯔꯤꯅꯣ ꯂꯩꯔꯤꯕꯁꯤꯕꯨ ꯍꯥꯏꯗꯨꯅ ꯇꯧꯗꯨꯅ ꯌꯦꯡꯕꯗꯒꯤꯗꯤ ꯃꯐꯝ ꯑꯗꯨꯗ ꯁꯅꯥꯅ ꯄꯨꯡꯌꯣꯝ ꯌꯣꯝꯕ ꯃꯨꯔꯇꯤ ꯑꯃ ꯊꯦꯡꯅꯈꯤ ꯃꯨꯔꯇꯤ ꯑꯁꯤ ꯅꯨꯄꯤ ꯑꯃꯒꯤ ꯁꯛꯇꯝ ꯂꯧꯔꯤꯕ ꯃꯨꯔꯇꯤꯅꯤ ꯃꯈꯣꯏꯅ ꯃꯨꯔꯇꯤ ꯑꯗꯨꯕꯨ ꯄꯨꯈꯠꯂꯛꯇꯨꯅ ꯃꯐꯝ ꯑꯗꯨꯗ ꯂꯩꯔꯤꯕ ꯃꯤꯁꯇ꯭ꯔꯤ ꯑꯗꯨꯕꯨꯁꯨ ꯀꯧꯈꯤꯕꯅꯤ ꯃꯤꯁꯇ꯭ꯔꯤ ꯑꯗꯨꯁꯨ ꯃꯐꯝ ꯑꯗꯨꯗ ꯆꯪꯁꯤꯜꯂꯛꯈꯤ ꯃꯈꯣꯏꯅ ꯃꯨꯔꯇꯤ ꯑꯗꯨ ꯆꯤꯡꯈꯠꯂꯛꯄ ꯃꯇꯝꯗꯗꯤ ꯇꯟꯖꯥꯗꯨꯗ ꯅꯣꯡꯁꯨ ꯆꯨꯊꯔꯛꯈꯤ ꯅꯣꯡꯒꯤ ꯃꯔꯤꯛꯁꯤꯡ ꯑꯗꯨꯅ ꯑꯃꯣꯠꯄ ꯂꯩꯕꯥꯛꯁꯤꯡ ꯑꯗꯨꯕꯨ ꯍꯥꯏꯕꯗꯤ ꯃꯨꯔꯇꯤ ꯑꯗꯨꯗ ꯇꯩꯔꯤꯕ ꯂꯩꯕꯥꯛꯁꯤꯡ ꯑꯗꯨꯕꯨ ꯂꯣꯏꯅ ꯆꯥꯝꯊꯣꯛꯈꯤꯕꯅꯤ ꯅꯤꯡꯊꯤꯅ ꯆꯥꯝꯊꯣꯛꯂꯕ ꯃꯨꯔꯇꯤ ꯑꯗꯨ ꯎꯕ ꯃꯇꯝꯗꯗꯤ MLA ꯑꯃꯁꯨꯡ ꯃꯐꯝ ꯑꯗꯨꯗ ꯂꯩꯔꯤꯕ ꯃꯤꯁꯤꯡ ꯑꯗꯨꯗꯤ ꯄꯨꯛꯅꯤꯡ ꯍꯨꯈꯩ ꯐꯖꯩ ꯍꯥꯏꯗꯨꯅ ꯍꯥꯏꯅꯈꯤ ꯃꯗꯨꯗꯒꯤꯗꯤ ꯃꯐꯝ ꯑꯗꯨꯗ ꯃꯨꯔꯇꯤꯒꯤ ꯀꯔꯕꯥꯔ ꯇꯧꯕ ꯍꯔꯤꯁ ꯚꯥꯏ ꯍꯥꯏꯕ ꯅꯨꯄꯥ ꯑꯗꯨꯗ MLA ꯑꯗꯨꯅ ꯐꯣꯟ ꯇꯧꯔꯛꯈꯤ ꯍꯔꯤꯁ ꯚꯥꯏꯗ ꯃꯨꯔꯇꯤ ꯑꯃ ꯂꯩꯔꯦ ꯌꯥꯝꯅ ꯐꯖꯩ ꯍꯥꯏꯗꯨꯅ ꯃꯈꯣꯏꯁꯨ ꯄꯥꯎ ꯄꯤꯔꯛꯄꯅꯤ ꯍꯔꯤꯁ ꯚꯥꯏꯅꯗꯤ ꯍꯥꯟꯅꯒꯨꯝꯅ ꯃꯐꯝ ꯑꯗꯨꯗꯗꯤ ꯃꯨꯔꯇꯤ ꯃꯌꯥꯝ ꯂꯩꯕꯅꯤ ꯀꯩꯁꯨ ꯊꯣꯏꯗꯣꯛꯄ ꯂꯩꯇꯦ ꯑꯩꯒꯤ ꯅꯥꯛꯇ ꯊꯥꯔꯛꯎ ꯍꯥꯏꯗꯨꯅ ꯍꯥꯏꯔꯛꯄꯅꯤ ꯃꯗꯨꯗꯒꯤꯗꯤ MLA ꯑꯗꯨꯅ ꯃꯨꯔꯇꯤ ꯑꯗꯨ ꯍꯔꯤꯁ ꯚꯥꯏꯗ ꯊꯥꯔꯛꯄꯗꯒꯤꯗꯤ ꯃꯨꯔꯇꯤ ꯑꯁꯤ ꯌꯥꯝꯅ ꯇꯥꯡꯕ ꯃꯨꯔꯇꯤꯅꯤ ꯍꯥꯏꯕꯁꯤ ꯈꯪꯕꯗꯒꯤꯗꯤ ꯃꯍꯥꯛꯁꯨ MLA ꯑꯗꯨꯒꯤ ꯃꯅꯥꯛ ꯇꯝꯅ ꯃꯨꯔꯇꯤ ꯑꯗꯨꯕꯨ ꯌꯦꯡꯅꯕꯒꯤꯗꯃꯛꯇ ꯍꯥꯊꯨ ꯃꯍꯥꯛꯀꯤ ꯃꯤꯁꯤꯡ ꯑꯗꯨꯒ ꯂꯥꯛꯈꯤ ꯃꯐꯝ ꯑꯗꯨꯗ ꯃꯨꯔꯇꯤ ꯑꯗꯨ ꯎꯔꯨꯕ ꯃꯇꯝꯗꯗꯤ ꯍꯔꯤꯁ ꯚꯥꯏꯅ ꯃꯁꯤꯒꯤ ꯃꯨꯔꯇꯤ ꯑꯁꯤ ꯌꯥꯝꯅ ꯇꯥꯡꯅ ꯌꯣꯟꯕ ꯌꯥꯒꯅꯤ ꯍꯥꯏꯕꯁꯤ ꯃꯍꯥꯛꯅ ꯈꯪꯉꯛꯄꯗꯒꯤꯗꯤ ꯃꯍꯥꯛꯅ ꯐꯣꯔꯦꯅꯔ ꯑꯃꯒ ꯀꯟꯇꯦꯛ ꯇꯧꯅꯕꯅꯤ ꯐꯣꯔꯦꯅꯔ ꯑꯁꯤ ꯃꯃꯥꯡꯊꯛꯇ ꯃꯍꯥꯛꯀ ꯗꯤꯜ ꯀꯌꯥ ꯇꯧꯅꯈ꯭ꯔꯕ ꯐꯣꯔꯦꯅꯔ ꯑꯃꯅꯤ ꯐꯣꯔꯦꯅꯔ ꯑꯗꯨꯅ ꯃꯨꯔꯇꯤ ꯑꯗꯨꯕꯨ ꯃꯍꯥꯛꯀꯤ WhatsAppꯇ ꯐꯣꯇꯣ ꯊꯥꯈꯤꯕꯗꯨ ꯎꯕꯗꯒꯤꯗꯤ ꯄꯥꯝꯃꯟꯈꯤꯗꯨꯅ ꯃꯍꯥꯛꯅ ꯄꯩꯁꯥ ꯑꯗꯨ ꯍꯥꯏꯅꯕ ꯇꯧꯗꯨꯅ ꯃꯌꯥꯝ ꯑꯃ ꯀꯥꯞꯄꯛꯈꯤ ꯀꯥꯞꯄꯛꯂꯤꯕ ꯄꯩꯁꯥꯁꯤꯡ ꯑꯗꯨꯗꯒꯤ ꯍꯔꯤꯁꯚꯥꯏꯅ MLA ꯑꯗꯨꯗ ꯀꯔꯣꯔ 3 ꯄꯤꯊꯣꯛꯈꯤ ꯃꯨꯔꯇꯤ ꯑꯁꯤꯒꯤ ꯃꯃꯜ ꯑꯁꯤ ꯀꯌꯥꯅꯣ ꯍꯥꯏꯕꯁꯤꯗꯤ ꯑꯩꯈꯣꯏꯗꯁꯨ ꯃꯨꯚꯤ ꯑꯁꯤꯗ ꯇꯥꯛꯇꯦ ꯃꯁꯤꯅ ꯇꯥꯛꯄꯗꯤ ꯃꯨꯔꯇꯤ ꯑꯁꯤꯒꯤ ꯃꯃꯜ ꯑꯁꯤ ꯀꯔꯣꯔ 3ꯗꯒꯤꯗꯤ ꯌꯥꯝ ꯀꯥ ꯍꯦꯟꯅ ꯌꯣꯜꯂꯝꯃꯅꯤ ꯍꯥꯏꯕꯁꯤ ꯑꯩꯈꯣꯏꯅ ꯈꯪꯕ ꯉꯝꯃꯤ ꯃꯗꯨꯗꯒꯤꯗꯤ ꯃꯨꯔꯇꯤ ꯑꯗꯨ ꯃꯍꯥꯛꯅ ꯐꯣꯔꯦꯅꯔ ꯑꯗꯨꯗ ꯌꯣꯜꯂꯕꯅꯤ나 ꯃꯨꯔꯇꯤ ꯑꯁꯤ ꯍꯥꯏꯗ꯭ꯔꯕꯥꯗꯇꯒꯤ ꯄꯨꯅꯦ ꯇꯝꯅ ꯀꯅꯥꯅ ꯄꯨꯒꯅꯤ ꯍꯥꯏꯗꯨꯅ ꯃꯈꯣꯏ ꯈꯟꯅꯔꯛꯏ ꯃꯗꯨꯗꯒꯤꯗꯤ ꯃꯃꯥꯡꯊꯛꯇ ꯃꯍꯥꯛꯀꯤ ꯄꯣꯠꯆꯩꯁꯤꯡ ꯄꯨꯊꯣꯛ ꯄꯨꯁꯤꯟ ꯇꯧꯔꯤꯕ ꯔꯕꯤꯗꯨꯕꯨ ꯄꯨꯍꯟꯒꯦ ꯍꯥꯏꯗꯨꯅ ꯍꯔꯤꯁꯅ ꯂꯦꯞꯈꯤ ꯃꯔꯝ ꯑꯗꯨꯅ ꯃꯍꯥꯛꯅ ꯔꯕꯤꯕꯨ ꯐꯣꯟ ꯇꯧꯗꯨꯅ ꯃꯨꯔꯇꯤ ꯑꯗꯨꯕꯨ ꯄꯨꯅꯕꯒꯤꯗꯃꯛꯇ ꯍꯥꯏꯔꯛꯏ ꯃꯐꯝ ꯑꯗꯨꯗ ꯍꯔꯤꯁꯀꯤ ꯃꯃꯥꯟꯅꯕ ꯑꯃꯁꯨ ꯌꯥꯎꯔꯤꯕꯅꯤ ꯃꯍꯥꯛꯀꯤ ꯃꯃꯤꯡ ꯑꯁꯤꯅ ꯒꯤꯔꯤ ꯀꯧꯏ ꯒꯤꯔꯤꯒ ꯃꯈꯣꯏꯅꯤ ꯃꯐꯝ ꯑꯗꯨꯗ ꯂꯥꯛꯏ ꯃꯈꯣꯏꯅꯤꯅ ꯄꯨꯔꯛꯂꯤꯕ ꯒꯥꯔꯤ ꯑꯁꯤꯁꯨ ꯑꯦꯝꯕꯨꯂꯦꯟꯁꯅꯤ ꯃꯔꯝ ꯑꯗꯨꯅ ꯅꯈꯣꯏꯅ ꯃꯁꯤꯒꯤ ꯃꯨꯔꯇꯤ ꯑꯁꯤꯕꯨ ꯃꯐꯝ ꯆꯥꯅ ꯌꯧꯍꯟꯕ ꯉꯝꯗꯣꯔꯤꯕ꯭ꯔꯥ ꯍꯥꯏꯗꯨꯅ ꯍꯪꯉꯤ ꯑꯗꯨꯕꯨ ꯔꯕꯤꯅꯗꯤ ꯑꯩꯅ ꯇꯧꯕ ꯉꯝꯗꯕ ꯊꯕꯛ ꯑꯃꯠꯇ ꯂꯩꯇꯦ ꯍꯥꯏꯗꯨꯅ ꯃꯍꯥꯛꯅ ꯍꯥꯏꯔꯛꯏ ꯃꯍꯥꯛꯀꯤ ꯀꯣꯟꯐꯤꯗꯦꯟꯁ ꯑꯗꯨ ꯎꯕ ꯃꯇꯝꯗ ꯍꯔꯤꯁ ꯚꯥꯏꯅꯁꯨ ꯔꯕꯤꯕꯨ ꯊꯥꯖꯈꯤ ꯃꯔꯝ ꯑꯗꯨꯅ ꯃꯨꯔꯇꯤ ꯑꯗꯨꯕꯨ ꯐꯖꯅ ꯄꯦꯛ ꯇꯧꯁꯤꯜꯂꯗꯨꯅ ꯃꯈꯣꯏꯒꯤ ꯃꯤꯁꯤꯡ ꯑꯗꯨꯅ ꯑꯦꯝꯕꯨꯂꯦꯟꯁ ꯑꯗꯨꯗ ꯃꯨꯔꯇꯤ ꯑꯗꯨꯕꯨ ꯍꯥꯞꯆꯤꯟꯈꯤ ꯃꯗꯨꯗꯒꯤꯗꯤ ꯔꯕꯤ ꯑꯃꯁꯨꯡ ꯃꯍꯥꯛꯀꯤ ꯃꯃꯥꯟꯅꯕ ꯒꯤꯔꯤ ꯑꯗꯨ ꯑꯦꯝꯕꯨꯂꯦꯟꯁ ꯊꯧꯔꯗꯨꯅ ꯃꯨꯔꯇꯤ ꯑꯗꯨꯕꯨ ꯊꯤꯟꯕ ꯂꯥꯛꯈꯤ ꯂꯝꯕꯤꯗ ꯑꯁꯨꯝ ꯂꯥꯛꯄ ꯃꯇꯝꯗꯗꯤ ꯃꯈꯣꯏ ꯄꯨꯂꯤꯁꯀꯤ ꯆꯦꯛꯀꯤꯡꯒꯤ ꯃꯐꯝ ꯑꯃ ꯊꯦꯡꯅꯈꯤ ꯃꯐꯝ ꯑꯗꯨꯗꯒꯤ ꯃꯈꯣꯏꯅ ꯀꯔꯝꯅ ꯅꯥꯟꯊꯣꯛꯀꯅꯤ ꯍꯥꯏꯗꯨꯅ ꯈꯟꯈꯤ ꯔꯕꯤꯅ ꯀꯤꯔꯨꯅꯨ ꯀꯔꯤꯁꯨ ꯇꯧꯔꯣꯏ ꯑꯩ ꯇꯧꯒꯦ ꯌꯦꯡꯉꯨ ꯍꯥꯏꯗꯨꯅ ꯃꯈꯣꯏ ꯑꯅꯤ ꯊꯧꯖꯤꯜꯂꯛꯈꯤ ꯄꯨꯂꯤꯁꯅꯁꯨ ꯃꯈꯣꯏꯕꯨ ꯃꯗꯨꯒꯤ ꯑꯦꯝꯕꯨꯂꯦꯟꯁ ꯑꯗꯨꯗ ꯀꯔꯤ ꯌꯥꯎꯔꯤꯕꯅꯣ ꯍꯥꯏꯗꯨꯅ ꯍꯪꯕꯅꯤ ꯃꯗꯨꯗꯒꯤꯗꯤ ꯒꯤꯔꯤꯅꯗꯤ ꯃꯐꯝ ꯑꯗꯨꯗ ꯍꯥꯏꯕꯗꯤ ꯑꯦꯝꯕꯨꯂꯦꯟꯁ ꯑꯗꯨꯗ ꯌꯥꯝꯅ ꯁꯤꯔꯤꯌꯁ ꯑꯣꯏꯕ ꯄꯦꯁꯦꯟ ꯑꯃ ꯌꯥꯎꯋꯦ ꯍꯥꯏꯗꯨꯅ ꯈꯨꯝꯕꯅꯤ ꯃꯈꯣꯏꯅ ꯍꯥꯏꯔꯤꯕꯗꯨꯕꯨ ꯊꯥꯖꯅꯕꯒꯤꯗꯃꯛꯇ ꯔꯕꯤꯅꯁꯨ ꯐꯣꯟ ꯇꯧꯁꯤꯜꯂꯗꯨꯅ ꯄꯦꯁꯦꯟ ꯑꯗꯨ ꯌꯥꯝ ꯁꯤꯔꯤꯌꯁ ꯑꯣꯏꯇꯥꯔꯒꯗꯤ ꯌꯥꯝ ꯊꯨꯅ CPR ꯄꯤꯌꯨ ꯃꯆꯤꯟꯗ ꯁꯣꯔ ꯀꯥꯝꯁꯤꯜꯂꯨ ꯍꯥꯏꯗꯨꯅ ꯃꯌꯥꯝꯕꯨ ꯊꯥꯖꯅꯕꯒꯤꯗꯃꯛ ꯇꯧꯈꯤ ꯄꯨꯂꯤꯁꯁꯤꯡ ꯑꯗꯨꯅ ꯑꯦꯝꯕꯨꯂꯦꯟꯁ ꯑꯗꯨꯕꯨ ꯆꯦꯛ ꯇꯧꯅꯤ ꯍꯥꯏꯔꯛꯄ ꯃꯇꯝ ꯑꯗꯨꯗ ꯔꯕꯤꯅꯁꯨ ꯃꯐꯝ ꯑꯗꯨꯗ ꯄꯦꯁꯦꯟꯗꯤ ꯌꯥꯎꯗꯕꯅꯤꯅ ꯆꯦꯛ ꯇꯧꯗꯅꯕꯒꯤꯗꯃꯛꯇ ꯅꯈꯣꯏꯅ ꯑꯦꯝꯕꯨꯂꯦꯟꯁ ꯑꯁꯤꯁꯨ ꯆꯦꯛ ꯇꯧꯗꯣꯔꯤꯕ꯭ꯔꯥ ꯍꯥꯏꯗꯨꯅ ꯃꯍꯥꯛꯅ ꯁꯥꯎꯖꯅꯩ ꯆꯦꯛ ꯇꯧꯗꯕ ꯌꯥꯗꯦ ꯍꯥꯏꯗꯨꯅ ꯍꯥꯏꯔꯛꯄꯅꯤ ꯑꯗꯨ ꯑꯣꯏꯇꯥꯔꯒꯗꯤ ꯂꯥꯛꯂꯤꯕ ꯑꯦꯝꯕꯨꯂꯦꯟꯁꯄꯨ ꯄꯨꯂꯤꯁꯅ ꯈꯥꯝꯗꯨꯅ ꯆꯦꯛ ꯇꯧꯏ
ꯃꯁꯤꯗꯤ ꯁꯣꯁꯤꯌꯦꯜ ꯃꯤꯗꯤꯌꯥꯗ ꯊꯥꯒꯠꯀꯅꯤ ꯍꯥꯏꯗꯨꯅ ꯃꯍꯥꯛꯅ ꯐꯣꯟ ꯄꯨꯊꯣꯛꯇꯨꯅ ꯅꯝꯕ ꯍꯧꯔꯛꯄꯅꯤ ꯃꯗꯨꯗꯒꯤꯗꯤ ꯀꯣꯟꯁꯇꯦꯕꯜ ꯑꯗꯨꯁꯨ ꯄꯥꯈꯠꯇꯨꯅ ꯃꯁꯤꯒꯤ ꯊꯕꯛ ꯑꯁꯤ ꯑꯩꯈꯣꯏꯒꯤ ꯑꯣꯐꯤꯁꯔꯗ ꯇꯧ ꯍꯥꯏꯕꯒꯤ ꯇꯧꯕꯅꯤ ꯑꯣꯐꯤꯁꯔꯒ ꯋꯥꯔꯤ ꯁꯥꯟꯅꯕꯤꯌꯨ ꯍꯥꯏꯗꯨꯅ ꯍꯥꯏꯔꯛꯄꯅꯤ ꯃꯗꯨꯅ ꯔꯕꯤꯅꯁꯨ ꯑꯣꯐꯤꯁꯔ ꯑꯗꯨꯗ ꯚꯤꯗꯤꯑꯣ ꯅꯝꯅꯗꯨꯅ ꯌꯦꯡꯕꯤꯌꯨ ꯃꯌꯥꯝ ꯃꯁꯤꯒꯤ ꯑꯣꯐꯤꯁꯔ ꯑꯁꯤꯅ ꯑꯦꯝꯕꯨꯂꯦꯟꯁꯇ ꯑꯅꯥꯕ ꯁꯤꯔꯤꯌꯁ ꯑꯣꯏꯕ ꯑꯃ ꯂꯥꯛꯄꯁꯤ ꯊꯤꯡꯗꯨꯅ ꯆꯦꯀꯤꯡ ꯇꯧꯗꯨꯅ ꯄꯟꯊꯗꯨꯅ ꯂꯩꯔꯦ ꯀꯔꯤꯒꯨꯝꯕ ꯃꯍꯥꯛ ꯑꯁꯤ ꯁꯤꯔꯕꯗꯤ ꯀꯔꯝ ꯇꯧꯒꯅꯤ ꯍꯥꯏꯗꯨꯅ ꯃꯌꯥꯝꯗ ꯃꯍꯥꯛꯅ ꯂꯥꯎꯗꯨꯅ ꯂꯩꯕꯅꯤ ꯃꯗꯨꯗꯒꯤꯗꯤ ꯄꯨꯂꯤꯁ ꯑꯗꯨꯁꯨ ꯃꯍꯥꯛꯀꯤ ꯏꯖꯠ ꯑꯁꯤ ꯃꯥꯡꯕ ꯇꯥꯔꯦ ꯍꯥꯏꯗꯨꯅ ꯆꯠꯂꯣ ꯍꯥꯏꯗꯨꯅ ꯊꯥꯗꯣꯔꯛꯏ ꯃꯗꯨꯗꯒꯤꯗꯤ ꯔꯕꯤ ꯑꯃꯁꯨꯡ ꯒꯤꯔꯤꯁꯨ ꯍꯔꯥꯎ ꯍꯔꯥꯎꯅ ꯒꯥꯔꯤ ꯇꯣꯡꯈꯠꯇꯨꯅ ꯃꯈꯣꯏꯁꯨ ꯆꯠꯀꯦ ꯇꯧꯕ ꯃꯤꯀꯨꯞ ꯑꯗꯨꯗ ꯚꯤꯗꯤꯑꯣ ꯑꯗꯨ ꯗꯤꯂꯤꯠ ꯇꯧꯍꯜꯂꯨ ꯍꯥꯏꯗꯨꯅ ꯑꯣꯐꯤꯁꯔ ꯑꯗꯨꯅ ꯀꯣꯟꯁꯇꯦꯕꯜ ꯑꯗꯨꯗ ꯍꯥꯏꯔꯛꯄꯅꯤ ꯀꯣꯟꯁꯇꯦꯕꯜ ꯑꯗꯨꯁꯨ ꯃꯈꯣꯏꯒꯤ ꯃꯅꯥꯛꯇ ꯆꯪꯁꯤꯜꯂꯛꯇꯨꯅ ꯚꯤꯗꯤꯑꯣ ꯑꯗꯨꯕꯨ ꯗꯤꯂꯤꯠ ꯇꯧꯕꯤꯌꯨ ꯍꯥꯏꯗꯨꯅ ꯍꯥꯏꯔꯛꯏ ꯃꯗꯨꯗ ꯒꯤꯔꯤꯅ ꯚꯤꯗꯤꯑꯣ ꯑꯁꯤ ꯗꯤꯂꯤꯠ ꯇꯧꯕꯗꯤ ꯂꯥꯏꯔꯤ ꯐꯣꯟ ꯑꯁꯤ ꯑꯗꯨꯝ ꯂꯧꯍꯧꯔꯣ ꯍꯥꯏꯗꯨꯅ ꯐꯣꯟ ꯑꯗꯨ ꯂꯪꯁꯤꯜꯂꯝꯗꯨꯅ ꯃꯈꯣꯏ ꯒꯥꯔꯤ ꯀꯟꯅ ꯊꯧꯗꯨꯅ ꯆꯠꯈꯤ ꯃꯈꯣꯏꯗꯤ ꯌꯥꯝꯅ ꯍꯔꯥꯎꯕꯅꯤ ꯑꯗꯨꯕꯨ ꯐꯣꯟ ꯑꯗꯨꯗꯤ ꯗꯃꯤ ꯐꯣꯟ ꯑꯣꯏꯗꯨꯅ ꯂꯩꯔꯝꯃꯤ ꯗꯃꯤ ꯐꯣꯟ ꯑꯣꯏꯕꯗꯒꯤꯗꯤ ꯃꯈꯣꯏꯅ ꯑꯩꯈꯣꯏꯕꯨ ꯑꯐꯪꯕ ꯁꯤꯕꯅꯤ ꯍꯥꯏꯗꯨꯅ ꯄꯨꯂꯤꯁꯁꯤꯡ ꯑꯗꯨꯁꯨ ꯒꯤꯔꯤ ꯑꯃꯁꯨꯡ ꯔꯕꯤꯕꯨ ꯇꯥꯟꯅꯔꯛꯄꯅꯤ ꯄꯨꯂꯤꯁ ꯑꯗꯨꯁꯨ ꯚꯥꯞ ꯑꯣꯏꯍꯧꯗꯕꯅꯤꯅ ꯗꯃꯤ ꯐꯣꯟ ꯑꯗꯨꯒꯤ ꯃꯍꯨꯠꯇ ꯃꯍꯥꯛꯅ ꯄꯥꯏꯔꯤꯕ ꯑꯥꯏꯐꯣꯟ ꯑꯗꯨ ꯄꯨꯊꯣꯛꯇꯨꯅ ꯅꯪꯅ ꯑꯩꯈꯣꯏꯗ ꯗꯃꯤ ꯐꯣꯟ ꯄꯤꯗꯨꯅ ꯑꯄꯪꯕ ꯁꯤꯔꯤꯕꯁꯤ ꯀꯔꯤꯒꯤꯅꯣ ꯍꯥꯏꯗꯨꯅ ꯍꯥꯏꯔꯛꯄꯅꯤ ꯃꯗꯨꯗ ꯑꯗꯨ ꯑꯣꯏꯇꯥꯔꯒꯗꯤ ꯑꯩꯈꯣꯏꯒꯤ ꯐꯣꯟ ꯑꯗꯨ ꯄꯤꯔꯛꯑꯣ ꯍꯥꯏꯗꯨꯅ ꯒꯤꯔꯤꯅ ꯍꯥꯏꯔꯛꯏ ꯐꯣꯟ ꯑꯗꯨ ꯂꯪꯁꯤꯟꯈ꯭ꯔꯕ ꯃꯇꯨꯡꯗꯗꯤ ꯃꯍꯥꯛꯀꯤ ꯐꯣꯟ ꯑꯥꯏꯐꯣꯟ ꯑꯗꯨꯅꯤ ꯍꯥꯏꯕꯁꯤ ꯃꯍꯥꯛ ꯈꯪꯉꯛꯈꯤ ꯇꯟꯖꯥ ꯑꯗꯨꯗ ꯄꯨꯂꯤꯁ ꯑꯗꯨꯒꯤ ꯅꯨꯄꯤꯗꯨꯅꯁꯨ ꯐꯣꯟ ꯇꯧꯔꯛꯏ ꯑꯗꯨꯕꯨ ꯒꯤꯔꯤꯅ ꯐꯣꯟ ꯑꯗꯨ ꯄꯥꯏꯈꯠꯂꯗꯨꯅ ꯅꯪꯒꯤ ꯅꯨꯄꯥꯗꯤ ꯃꯍꯥꯛꯀꯤ ꯅꯨꯄꯤ ꯑꯇꯣꯝꯕꯤꯒꯤ ꯃꯌꯨꯝꯗ ꯂꯩ ꯍꯥꯏꯗꯨꯅ ꯃꯍꯥꯛꯅ ꯍꯥꯏꯖꯤꯟꯈꯤ ꯄꯨꯂꯤꯁ ꯑꯗꯨꯁꯨ ꯌꯨꯝꯒ ꯂꯣꯏꯅ ꯀꯥꯏꯕ ꯇꯥꯔꯦ ꯍꯥꯏꯗꯨꯅ ꯄꯥꯈꯠꯄꯅ ꯂꯣꯏꯈꯤꯕꯅꯤ ꯃꯈꯣꯏ ꯑꯅꯤꯁꯨ ꯍꯥꯏꯕꯗꯤ ꯄꯨꯂꯤꯁ ꯑꯅꯤꯗꯨꯁꯨ ꯑꯁꯨꯝ ꯇꯥꯟꯅꯔꯛꯄꯗꯒꯤꯗꯤ ꯒꯥꯔꯤꯗꯨ ꯁꯣꯏꯔꯗꯨꯅ ꯑꯦꯛꯁꯤꯗꯦꯟ ꯊꯣꯛꯈꯤ ꯄꯨꯂꯤꯁꯅ ꯇꯥꯟꯅꯔꯛꯂꯦ ꯍꯥꯏꯗꯨꯅ ꯒꯤꯔꯤ ꯑꯃꯁꯨꯡ ꯔꯕꯤ ꯖꯪꯒꯜꯒꯤ ꯂꯝꯕꯤ ꯇꯝꯅ ꯒꯥꯔꯤ ꯑꯗꯨ ꯊꯧꯗꯨꯅ ꯂꯥꯛꯈꯤꯕꯅꯤ ꯂꯝꯕꯤꯗ ꯑꯁꯨꯝ ꯂꯥꯛꯄ ꯃꯇꯝꯗꯗꯤ ꯃꯈꯣꯏꯒꯤ ꯒꯥꯔꯤꯗꯨꯁꯨ ꯑꯦꯛꯁꯤꯗꯦꯟ ꯊꯣꯛꯇꯨꯅ ꯃꯐꯝ ꯑꯗꯨꯗ ꯂꯦꯞꯇꯨꯅ ꯂꯩꯈꯤ ꯒꯥꯔꯤꯗꯨ ꯍꯦꯛ ꯊꯣꯝꯖꯤꯟꯕ ꯃꯤꯀꯨꯞ ꯑꯗꯨꯗꯗꯤ ꯒꯥꯔꯤꯗꯨꯗ ꯌꯥꯎꯔꯤꯕ ꯃꯨꯔꯇꯤ ꯑꯗꯨꯗꯤ ꯒꯥꯔꯤꯗꯨꯗꯒꯤ ꯄꯥꯏꯊꯣꯛꯇꯨꯅ ꯇꯥꯈꯤ ꯒꯤꯔꯤꯅꯗꯤ ꯃꯍꯥꯛꯅ ꯊꯥꯖꯕ ꯕꯕꯥ ꯑꯃꯕꯨ ꯅꯤꯡꯗꯨꯅ ꯂꯩꯕꯅꯤ ꯕꯕꯥ ꯑꯗꯨ ꯃꯊꯣꯡ ꯆꯥꯗꯕ ꯕꯕꯥꯅꯤ ꯍꯥꯏꯗꯨꯅ ꯔꯕꯤꯅ ꯒꯤꯔꯤꯗ ꯆꯩꯗꯨꯅ ꯂꯩꯕꯅꯤ ꯃꯗꯨꯗꯒꯤꯗꯤ ꯒꯤꯔꯤꯁꯨ ꯇꯌꯥꯔ ꯑꯁꯤ ꯄꯪꯆꯔ ꯑꯣꯏꯔꯕꯅꯤꯅ ꯍꯧꯖꯤꯛꯇꯤ ꯃꯁꯤ ꯁꯤꯟꯅꯕ ꯍꯣꯠꯅꯕꯗ ꯃꯤ 4 ꯑꯃꯨꯛ ꯆꯪꯒꯅꯤ ꯃꯔꯝ ꯑꯗꯨꯅ ꯌꯨ ꯊꯛꯑꯒ ꯑꯩꯈꯣꯏ ꯄꯋꯥꯔ ꯐꯪꯗꯣꯔꯤꯕꯅꯤ ꯍꯥꯏꯗꯨꯅ ꯃꯈꯣꯏ ꯌꯨ ꯊꯛꯃꯤꯟꯅꯈꯤ ꯔꯕꯤꯁꯨ ꯅꯪꯅ ꯇꯧꯔꯤꯕ ꯊꯕꯛ ꯑꯁꯤ ꯌꯥꯝꯅ ꯐꯩꯅꯤ ꯍꯥꯏꯗꯨꯅ ꯃꯈꯣꯏ ꯑꯅꯤꯃꯛ ꯄꯨꯟꯅ ꯌꯨ ꯊꯛꯃꯤꯟꯅꯈꯤꯕꯅꯤ ꯌꯨ ꯑꯁꯨꯝ ꯊꯛꯃꯤꯟꯅꯔꯛꯄꯗꯒꯤꯗꯤ ꯅꯨꯃꯤꯠ ꯇꯥꯁꯟꯈꯤ ꯒꯤꯔꯤꯁꯨ ꯌꯨ ꯑꯗꯨ ꯐꯨꯟꯗ ꯉꯥꯎꯔꯕꯅꯤꯅ ꯃꯍꯥꯛ ꯒ꯭ꯌꯥꯟ ꯃꯥꯡꯈꯤ ꯃꯍꯥꯛꯅꯗꯤ ꯒ꯭ꯌꯥꯟ ꯃꯥꯡꯗꯦ ꯑꯩ ꯀꯩꯁꯨ ꯇꯧꯗꯦ ꯍꯥꯏꯗꯨꯅ ꯑꯗꯨꯃꯛ ꯍꯥꯏꯗꯨꯅ ꯃꯍꯥꯛ ꯇꯨꯝꯊꯣꯛꯈꯤ ꯃꯗꯨꯗꯒꯤ ꯔꯕꯤꯅ ꯅꯪꯅ ꯖꯪꯒꯜ ꯑꯁꯤꯗ ꯑꯩꯕꯨ ꯏꯊꯟꯗ ꯍꯨꯟꯗꯣꯛꯄꯤꯔꯝꯃꯤꯁꯤ ꯀꯩꯒꯤꯅꯣ ꯍꯥꯏꯗꯨꯅ ꯁꯥꯎꯕꯅꯤ ꯃꯍꯥꯛ ꯎꯄꯥꯏ ꯂꯩꯇꯗꯨꯅ ꯀꯅꯥꯒ ꯋꯥꯔꯤ ꯁꯥꯟꯅꯒꯅꯤ ꯃꯤ ꯀꯅꯥ ꯂꯩ ꯍꯥꯏꯗꯨꯅ ꯂꯥꯎꯔꯛꯏ ꯃꯍꯥꯛꯅ ꯑꯁꯨꯝ ꯂꯥꯎꯔꯛꯄꯗꯒꯤꯗꯤ ꯃꯍꯥꯛꯅ ꯍꯦꯛ ꯑꯣꯟꯊꯣꯔꯛꯄ ꯃꯇꯝꯗꯗꯤ ꯑꯦꯝꯕꯨꯂꯦꯟꯁ ꯑꯗꯨꯗꯒꯤ ꯄꯥꯏꯊꯣꯔꯛꯈꯤꯕ ꯃꯨꯔꯇꯤ ꯑꯗꯨ ꯌꯨꯡꯗꯨꯅ ꯂꯩꯕꯒꯤ ꯃꯑꯣꯡ ꯑꯗꯨ ꯎꯈꯤ ꯃꯁꯤꯒꯤ ꯄꯦꯀꯦꯖ ꯑꯁꯤꯗ ꯀꯔꯤꯕꯨ ꯌꯥꯎꯔꯤꯕꯖꯥꯠꯅꯣꯅꯦ ꯍꯥꯏꯗꯨꯅ ꯔꯕꯤꯅ ꯍꯥꯡꯇꯣꯛꯇꯨꯅ ꯌꯦꯡꯈꯤ ꯃꯨꯔꯇꯤ ꯑꯗꯨ ꯎꯔꯨꯕ ꯃꯇꯝꯗꯗꯤ ꯊꯥꯕꯜꯒꯤ ꯃꯉꯥꯜꯅꯒ ꯌꯩꯕꯅꯦ ꯃꯨꯔꯇꯤ ꯑꯗꯨꯗꯤ ꯌꯥꯝꯅ ꯐꯖꯕ ꯍꯥꯏꯕꯗꯨ ꯑꯣꯏꯈꯤ ꯃꯔꯝ ꯑꯗꯨꯅ ꯃꯨꯔꯇꯤ ꯑꯗꯨꯗ ꯔꯕꯤꯅ ꯀꯔꯤꯒꯨꯝꯕ ꯅꯪꯒꯨꯝꯕ ꯑꯃꯒ ꯊꯦꯡꯅꯖ ꯇꯥꯔꯒꯗꯤ ꯑꯩꯒꯤ ꯄꯨꯟꯁꯤ ꯑꯁꯤ ꯃꯍꯩ ꯌꯥꯜꯂꯒꯅꯤ ꯃꯤꯠꯅꯒ ꯃꯤꯠ ꯐꯖꯔꯤꯕ ꯆꯤꯟꯅ ꯃꯔꯣꯝ ꯐꯖꯔꯤꯕ ꯈ꯭ꯋꯥꯡꯒ ꯑꯁꯤꯅ ꯊꯥ ꯇꯪꯈꯥꯏ ꯃꯥꯜꯂꯤ ꯍꯥꯏꯗꯨꯅ ꯃꯍꯥꯛꯅ ꯃꯨꯔꯇꯤ ꯑꯗꯨꯕꯨ ꯊꯥꯒꯠꯇꯨꯅ ꯂꯩꯈꯤꯕꯅꯤ ꯑꯁꯨꯛ ꯌꯥꯝꯅ ꯐꯖꯕ ꯃꯨꯔꯇꯤ ꯑꯁꯤ ꯀꯔꯤꯒꯨꯝꯕ ꯅꯨꯄꯤ ꯑꯣꯏꯔꯝ ꯇꯥꯔꯒꯗꯤ ꯄꯨꯟꯁꯤ ꯆꯨꯞꯄ ꯃꯍꯥꯛꯀꯤ ꯃꯅꯥꯛꯇ ꯑꯗꯨꯃꯛ ꯂꯩꯒꯅꯤ ꯃꯍꯥꯛꯄꯨ ꯅꯨꯡꯁꯤꯅ ꯊꯝꯒꯅꯤ ꯋꯥꯍꯜꯂꯣꯏ ꯍꯥꯏꯗꯨꯅ ꯃꯍꯥꯛꯅ ꯁꯣꯜꯂꯗꯨꯅ ꯃꯍꯥꯛꯁꯨ ꯃꯐꯝ ꯑꯗꯨꯗ ꯌꯨ ꯉꯥꯎꯗꯨꯅ ꯇꯥꯗꯨꯅ ꯂꯩꯈꯤ ꯇꯟꯖꯥ ꯑꯗꯨꯗ ꯏꯈꯪ ꯈꯪꯍꯧꯗꯅ ꯃꯨꯔꯇꯤ ꯑꯗꯨꯗꯒꯤ ꯃꯁꯛ ꯃꯇꯧ ꯐꯖꯔꯕ ꯅꯨꯄꯤ ꯑꯃ ꯑꯣꯟꯊꯣꯔꯛꯈꯤ ꯅꯨꯄꯤ ꯑꯁꯤ ꯀꯅꯥꯅꯣ ꯀꯗꯥꯏꯗꯒꯤꯅꯣ ꯍꯥꯏꯕꯒꯤ ꯋꯥꯔꯤ ꯑꯁꯤ ꯀꯣꯟꯅ ꯂꯥꯛꯀꯅꯤ ꯃꯌꯥꯝꯅ ꯃꯗꯨꯐꯥꯎꯇꯗꯤ ꯉꯥꯏꯕꯤꯁꯤ ꯅꯣꯡꯉꯥꯜꯂꯛꯄ ꯃꯇꯝꯗꯗꯤ ꯔꯕꯤꯁꯨ ꯒ꯭ꯌꯥꯟ ꯇꯥꯔꯗꯨꯅ ꯍꯧꯒꯠꯂꯛꯏ ꯑꯔꯤꯁ ꯚꯥꯏꯅꯁꯨ ꯔꯕꯤꯅ ꯍꯦꯛ ꯒ꯭ꯌꯥꯟ ꯇꯥꯔꯛꯄ ꯃꯤꯀꯨꯞ ꯑꯗꯨꯗ ꯐꯣꯟ ꯇꯧꯁꯜꯂꯛꯏ ꯃꯈꯣꯏꯗꯤ ꯐꯣꯟ ꯑꯁꯤ ꯍꯟꯖꯤꯟ ꯇꯧꯕꯗ ꯃꯤꯁꯀꯣꯜ 100 ꯂꯩꯔꯝꯕꯅꯤ ꯃꯗꯨꯗꯒꯤꯗꯤ ꯔꯕꯤꯅ ꯐꯣꯟ ꯄꯥꯏꯈꯠꯂꯛꯄꯗꯒꯤꯗꯤ ꯍꯔꯤꯁ ꯚꯥꯏꯁꯨ ꯒ꯭ꯌꯥꯟ ꯈꯔ ꯂꯥꯛꯈꯤ ꯃꯨꯔꯇꯤꯗꯨ ꯀꯗꯥꯏꯗ ꯂꯩ ꯄꯥꯔꯁꯦꯜ ꯑꯗꯨ ꯀꯗꯥꯏꯗ ꯂꯩ ꯍꯥꯏꯗꯨꯅ ꯍꯪꯉꯤ ꯑꯩꯒꯤ ꯅꯥꯛꯇ ꯂꯩ ꯀꯩꯁꯨ ꯃꯥꯡꯉꯣꯏ ꯀꯩꯁꯨ ꯈꯟꯕꯤꯒꯅꯨ ꯄꯣꯔꯛꯇꯣꯔꯕꯅꯤ ꯍꯥꯏꯗꯨꯅ ꯍꯥꯏꯔꯛꯏ ꯋꯥꯍꯩꯗꯨ ꯇꯥꯕ ꯃꯇꯝꯗ ꯍꯔꯤꯁ ꯚꯥꯏꯁꯨ ꯒ꯭ꯌꯥꯟ ꯈꯔ ꯇꯥꯖꯈꯤ ꯃꯗꯨꯗꯒꯤꯗꯤ ꯃꯍꯥꯛꯀꯤ ꯃꯃꯥꯟꯅꯕꯗꯨꯅ ꯆꯦꯟꯁꯤꯜꯂꯛꯇꯨꯅ ꯑꯩꯈꯣꯏꯒꯤ ꯒꯥꯔꯤꯗ ꯄꯥꯔꯁꯦꯜ ꯑꯗꯨ ꯌꯥꯎꯔꯝꯗ꯭ꯔꯦ ꯍꯥꯏꯗꯨꯅ ꯃꯈꯣꯏ ꯀꯣꯏꯊꯤ ꯊꯤꯅꯔꯕꯅꯤ ꯃꯈꯣꯏꯅ ꯁꯨꯝ ꯀꯣꯏꯊꯤ ꯊꯤꯅꯔꯛꯄꯗꯒꯤꯗꯤ ꯅꯨꯃꯤꯗꯥꯡ ꯐꯥꯎꯕꯗꯗꯤ ꯄꯥꯔꯁꯦꯜ ꯑꯗꯨ ꯂꯩꯍꯧꯕꯅꯤ ꯃꯨꯔꯇꯤ ꯑꯗꯨ ꯂꯩꯍꯧꯕꯅꯤ ꯑꯩꯈꯣꯏꯅ ꯌꯨ ꯉꯥꯎꯗꯨꯅ ꯇꯥꯗꯨꯅ ꯂꯩꯔꯤꯉꯩ ꯃꯤꯀꯨꯞ ꯑꯗꯨꯗ ꯀꯅꯥꯒꯨꯝꯕ ꯑꯃꯅ ꯍꯨꯗꯨꯅ ꯄꯨꯈ꯭ꯔꯦ ꯑꯩꯈꯣꯏꯕꯨ ꯀꯣꯏꯇꯥꯟ ꯇꯥꯟꯅꯔꯛꯄ ꯃꯤ ꯌꯥꯎꯔꯤ ꯍꯥꯏꯗꯨꯅ ꯃꯈꯣꯏ ꯈꯟꯅꯈꯤ ꯃꯗꯨꯗꯒꯤꯗꯤ ꯔꯕꯤꯅ ꯃꯍꯥꯛꯀꯤ ꯃꯃꯥꯟꯅꯕ ꯒꯤꯔꯤꯗ ꯕꯣꯛꯁꯁꯤꯡ ꯑꯁꯤ ꯍꯥꯞꯆꯜꯂꯨ ꯑꯗꯨꯒ ꯆꯠꯂꯁꯤ ꯍꯥꯏꯗꯨꯅ ꯃꯈꯣꯏ ꯒꯥꯔꯤ ꯊꯧꯗꯨꯅ ꯂꯥꯛꯏ ꯃꯈꯣꯏꯅ ꯑꯁꯨꯝ ꯒꯥꯔꯤ ꯊꯧꯗꯨꯅ ꯂꯥꯛꯄ ꯃꯤꯀꯨꯞ ꯑꯗꯨꯗꯗꯤ ꯃꯐꯝ ꯑꯗꯨꯗ ꯅꯛꯁꯇ꯭ꯔ ꯍꯥꯏꯔꯤꯕ ꯅꯨꯄꯤ ꯑꯁꯤ ꯍꯥꯏꯕꯗꯤ ꯃꯨꯔꯇꯤꯗꯒꯤ ꯅꯨꯄꯤ ꯑꯣꯟꯕ ꯑꯗꯨ ꯃꯈꯣꯏꯒꯤ ꯒꯥꯔꯤꯗꯨꯒꯤ ꯃꯃꯥꯡꯗ ꯂꯦꯞꯈꯤ ꯃꯇꯧ ꯑꯗꯨꯗꯒꯤꯗꯤ ꯅꯍꯥꯛꯅ ꯖꯪꯒꯜ ꯑꯁꯤꯗ ꯀꯗꯧꯔꯤꯕꯅꯣ ꯍꯥꯏꯋꯦꯗ ꯆꯠꯇꯣꯔꯤꯕ꯭ꯔꯥ ꯍꯥꯏꯗꯨꯅ ꯍꯪꯉꯤ ꯃꯗꯨꯅ ꯅꯛꯁꯇ꯭ꯔꯁꯨ ꯍꯣꯏ ꯍꯥꯏꯗꯨꯅ ꯈꯨꯝꯃꯤ
ꯑꯗꯨ ꯑꯣꯏꯇꯥꯔꯒꯗꯤ ꯒꯥꯔꯤꯁꯤꯗ ꯇꯣꯡꯈꯠꯂꯣ ꯍꯥꯏꯋꯦ ꯇꯝꯅ ꯊꯤꯜꯂꯒꯦ ꯍꯥꯏꯗꯨꯅ ꯃꯈꯣꯏ ꯑꯍꯨꯝ ꯄꯨꯟꯅ ꯑꯦꯝꯕꯨꯂꯦꯟꯁꯇ ꯇꯣꯡꯂꯗꯨꯅ ꯍꯥꯏꯋꯦ ꯇꯝꯅ ꯂꯥꯛꯏ ꯍꯥꯏꯋꯦ ꯌꯧꯔꯦ ꯀꯨꯝꯊꯔꯣ ꯍꯥꯏꯗꯨꯅ ꯍꯥꯏꯔꯛꯏ ꯃꯗꯨꯗ ꯅꯛꯁꯇ꯭ꯔꯅ ꯌꯥꯈꯤꯗꯦ ꯅꯈꯣꯏꯗꯤ ꯀꯗꯥꯏ ꯆꯠꯇꯣꯏꯅꯣ ꯍꯥꯏꯗꯨꯅ ꯅꯛꯁꯇ꯭ꯔꯅ ꯍꯪꯉꯤ ꯃꯗꯨꯗ ꯔꯕꯤ ꯑꯃꯁꯨꯡ ꯒꯤꯔꯤꯅ ꯑꯩꯈꯣꯏ ꯄꯨꯅꯦ ꯆꯠꯇꯣꯔꯤꯕꯅꯤ ꯍꯥꯏꯗꯨꯅ ꯍꯥꯏꯔꯛꯏ ꯑꯗꯨ ꯑꯣꯏꯇꯥꯔꯒꯗꯤ ꯑꯩꯁꯨ ꯄꯨꯅꯦ ꯆꯠꯇꯣꯔꯤꯕꯅꯤ ꯍꯥꯏꯗꯨꯅ ꯅꯛꯁꯇ꯭ꯔꯅ ꯈꯨꯝꯃꯤ ꯃꯈꯣꯏꯁꯨ ꯒꯥꯔꯤ ꯑꯁꯨꯝ ꯊꯧꯗꯨꯅ ꯂꯥꯛꯄꯗꯒꯤꯗꯤ ꯄꯨꯅꯦ ꯌꯧꯁꯤꯜꯂꯛꯏ ꯄꯨꯅꯦ ꯌꯧꯔꯛꯄ ꯃꯇꯝꯗ ꯔꯕꯤꯅ ꯅꯛꯁꯇ꯭ꯔꯕꯨ ꯆꯠꯈ꯭ꯔꯣ ꯀꯨꯝꯊꯈ꯭ꯔꯣ ꯍꯥꯏꯗꯨꯅ ꯍꯥꯏꯔꯛꯏ ꯃꯗꯨꯅ ꯅꯛꯁꯇ꯭ꯔꯅ ꯌꯥꯈꯤꯗꯦ ꯑꯗꯨ ꯑꯣꯏꯇꯥꯔꯒꯗꯤ ꯅꯪ ꯑꯁꯤ ꯀꯗꯥꯏꯗꯒꯤꯅꯣ ꯀꯔꯤ ꯂꯝꯃꯤꯡ ꯀꯧꯏ ꯍꯥꯏꯗꯨꯅ ꯒꯤꯔꯤꯅ ꯍꯪꯉꯤ ꯃꯗꯨꯗ ꯅꯛꯁꯇ꯭ꯔꯁꯨ ꯅꯛꯁꯇ꯭ꯔ ꯀꯧꯏ ꯑꯃꯁꯨꯡ ꯑꯃꯔꯥꯕꯇꯤꯗꯒꯤꯅꯤ ꯍꯥꯏꯗꯨꯅ ꯍꯥꯏꯔꯛꯄꯅꯤ ꯑꯃꯔꯥꯕꯇꯤꯗꯒꯤꯗꯤ ꯑꯩꯈꯣꯏ ꯍꯧꯖꯤꯛ ꯂꯥꯛꯂꯤꯕꯅꯤ ꯄꯨꯅꯦꯗ ꯀꯗꯥꯏ ꯂꯩꯅꯣ ꯀꯅꯥ ꯈꯪꯅꯒꯦ ꯍꯥꯏꯗꯨꯅ ꯍꯪꯉꯤ ꯃꯗꯨꯗ ꯅꯛꯁꯇ꯭ꯔꯁꯨ ꯅꯈꯣꯏꯒ ꯈꯪꯅꯔꯤꯁꯤꯗꯤ ꯍꯥꯏꯗꯨꯅ ꯍꯥꯏꯔꯛꯏ ꯋꯥꯍꯩ ꯑꯗꯨ ꯇꯥꯕ ꯃꯇꯝꯗ ꯃꯈꯣꯏ ꯑꯅꯤꯃꯛ ꯒ꯭ꯌꯥꯟ ꯃꯥꯡꯈꯤ ꯃꯗꯨꯗꯒꯤꯗꯤ ꯔꯕꯤꯅ ꯅꯛꯁꯇ꯭ꯔꯕꯨ ꯊꯤꯅ ꯆꯩꯔꯗꯨꯅ ꯃꯐꯝ ꯑꯗꯨꯗꯒꯤ ꯆꯠꯈꯤꯅꯕꯒꯤꯗꯃꯛꯇ ꯍꯥꯏꯔꯛꯏ ꯅꯪ ꯚꯔꯥ ꯌꯥꯎꯕ꯭ꯔꯥ ꯍꯥꯏꯗꯨꯅ ꯍꯪꯉꯤ ꯌꯥꯎꯗꯦ ꯍꯥꯏꯗꯨꯅ ꯅꯛꯁꯇ꯭ꯔꯅ ꯈꯨꯝꯃꯤ ꯑꯗꯨ ꯑꯣꯏꯇꯥꯔꯒꯗꯤ ꯂꯨꯄꯥ 2,000 ꯄꯤꯈꯣ ꯍꯥꯏꯗꯨꯅ ꯔꯕꯤꯅ ꯒꯤꯔꯤꯗ ꯅꯛꯁꯇ꯭ꯔꯗ ꯂꯨꯄꯥ 2,000 ꯄꯤꯍꯜꯂꯗꯨꯅ ꯃꯍꯥꯛꯄꯨ ꯃꯐꯝ ꯑꯗꯨꯗ ꯍꯨꯟꯇꯣꯛꯇꯨꯅ ꯊꯝꯃꯝꯃꯤ ꯅꯛꯁꯇ꯭ꯔꯁꯨ ꯃꯄꯨꯟꯁꯤꯒꯤ ꯄꯩꯁꯥ ꯍꯥꯏꯕꯁꯤ ꯀꯔꯤꯅꯣ ꯍꯥꯏꯕꯁꯤ ꯈꯪꯖꯗꯦ ꯃꯔꯝ ꯑꯗꯨꯅ ꯄꯩꯁꯥ ꯑꯗꯨꯕꯨ ꯑꯗꯨꯃꯛ ꯌꯦꯡꯗꯨꯅ ꯂꯩꯖꯍꯧꯕꯅꯤ ꯃꯨꯔꯇꯤ ꯑꯗꯨ ꯃꯥꯡꯈ꯭ꯔꯕꯅꯤꯅ ꯍꯔꯤꯁꯚꯥꯏꯒꯤ ꯃꯃꯥꯡꯗ ꯀꯔꯤ ꯄꯨꯗꯨꯅ ꯆꯠꯇꯣꯔꯤꯕꯅꯣ ꯍꯥꯏꯗꯨꯅ ꯃꯈꯣꯏ ꯈꯟꯅꯈꯤ ꯃꯔꯝ ꯑꯗꯨꯅ ꯃꯈꯣꯏꯅ ꯂꯝꯕꯤꯗ ꯂꯩꯕ ꯅꯨꯄꯤ ꯃꯥꯟꯕ ꯃꯨꯔꯇꯤ ꯑꯃ ꯃꯐꯝ ꯑꯃꯗ ꯍꯦꯛꯇ ꯂꯩꯔꯝꯕ ꯍꯥꯏꯕꯗꯤ ꯆꯣꯔ ꯕꯖꯥꯔ ꯑꯗꯨꯗꯒꯤ ꯈꯜꯂꯗꯨꯅ ꯃꯈꯣꯏꯅ ꯒꯥꯔꯤꯗꯨꯗ ꯌꯥꯎꯔꯤꯕ ꯕꯣꯛꯁ ꯑꯗꯨꯅ ꯐꯖꯅ ꯄꯦꯛ ꯇꯧꯔꯗꯨꯅ ꯍꯔꯤꯁꯚꯥꯏꯒꯤ ꯃꯍꯥꯛꯀꯤ ꯒꯣꯗꯥꯎꯟ ꯇꯝꯅ ꯄꯨꯔꯛꯈꯤ ꯍꯔꯤꯁꯚꯥꯏꯒꯤ ꯃꯍꯥꯛꯀꯤ ꯌꯥꯝꯅ ꯊꯥꯖꯕ ꯒꯨꯔꯨꯖꯤ ꯑꯃ ꯂꯩꯕꯅꯤ ꯒꯨꯔꯨꯖꯤ ꯑꯗꯨꯅ ꯃꯨꯔꯇꯤ ꯑꯗꯨ ꯄꯨꯔꯛꯄ ꯃꯇꯝꯗ ꯄꯦꯛ ꯀꯥꯏꯗ꯭ꯔꯤꯉꯩꯗ ꯄꯨꯖꯥ ꯍꯥꯟꯅ ꯇꯧꯗꯣꯔꯤꯕꯅꯤ ꯃꯔꯝꯗꯤ ꯃꯗꯨꯅ ꯃꯈꯣꯏꯒꯤ ꯄꯩꯁꯥ ꯃꯌꯥꯝ ꯐꯪꯗꯣꯔꯤꯕꯅꯤ ꯍꯥꯏꯗꯨꯅ ꯃꯈꯣꯏꯒꯤ ꯊꯥꯖꯕ ꯑꯃꯒ ꯂꯣꯏꯅꯅ ꯒꯨꯔꯨꯖꯤ ꯑꯗꯨꯕꯨ ꯃꯐꯝ ꯑꯗꯨꯗ ꯀꯧꯈꯤ ꯒꯨꯔꯨꯖꯤꯗꯨꯁꯨ ꯃꯐꯝ ꯑꯗꯨꯗ ꯂꯥꯛꯄ ꯃꯇꯝꯗꯗꯤ ꯃꯈꯣꯏꯅ ꯂꯦꯞꯂꯤꯕ ꯃꯐꯝ ꯑꯁꯤ ꯅꯥꯇꯩ ꯆꯥꯔꯣꯏ ꯃꯔꯝ ꯑꯗꯨꯅ ꯃꯨꯔꯇꯤ ꯑꯗꯨ ꯊꯦꯡꯅ ꯌꯧꯔꯛꯇꯣꯔꯤꯕꯅꯤ ꯍꯥꯏꯗꯨꯅ ꯍꯥꯏꯔꯛꯏ ꯇꯟꯖꯥꯗꯨꯗ ꯔꯕꯤ ꯑꯃꯁꯨꯡ ꯒꯤꯔꯤ ꯑꯗꯨ ꯑꯁꯥꯕ ꯃꯨꯔꯇꯤ ꯑꯗꯨ ꯄꯨꯗꯨꯅ ꯐꯖꯅ ꯄꯦꯛꯀꯤꯡ ꯇꯧꯗꯨꯅ ꯃꯐꯝ ꯑꯗꯨꯗ ꯌꯧꯁꯤꯜꯂꯛꯏ ꯃꯗꯨꯗꯒꯤꯗꯤ ꯃꯈꯣꯏꯁꯨ ꯃꯨꯔꯇꯤ ꯑꯗꯨ ꯌꯧꯔꯛꯏ ꯍꯥꯏꯗꯨꯅ ꯌꯥꯝꯅ ꯍꯔꯥꯎꯈꯤ ꯒꯨꯔꯨꯖꯤ ꯑꯃꯁꯨꯡ ꯍꯔꯤꯁꯚꯥꯏ ꯑꯗꯨꯅ ꯃꯨꯔꯇꯤ ꯑꯗꯨ ꯍꯥꯡꯗꯣꯛꯀꯦ ꯇꯧꯏ ꯃꯨꯔꯇꯤ ꯑꯁꯤ ꯄꯦꯛ ꯐꯥꯎꯕ ꯀꯥꯏꯗꯕꯤꯗ ꯂꯥꯛꯏ ꯌꯥꯝꯅ ꯐꯖꯅ ꯄꯣꯔꯛꯏ ꯍꯥꯏꯗꯨꯅ ꯍꯥꯏꯔꯛꯄꯅꯤ ꯔꯕꯤ ꯑꯃꯁꯨꯡ ꯒꯤꯔꯤꯅ ꯀꯔꯤꯒꯨꯝꯕ ꯃꯨꯔꯇꯤꯁꯤ ꯍꯥꯡꯗꯣꯛꯈꯤꯕ ꯇꯥꯔꯒꯗꯤ ꯑꯁꯦꯡꯕ ꯈꯪꯂꯛꯀꯅꯤ ꯍꯥꯏꯗꯨꯅ ꯃꯈꯣꯏ ꯌꯥꯝꯅ ꯄꯥꯈꯠꯈꯤ ꯃꯔꯝ ꯑꯗꯨꯅ ꯐꯣꯟ ꯇꯧꯁꯤꯟꯅꯕ ꯁꯥꯔꯗꯨꯅ ꯍꯧꯖꯤꯛꯇꯤ ꯔꯥꯍꯨ ꯀꯥꯜꯅꯤ ꯔꯥꯍꯨ ꯀꯥꯜ ꯃꯇꯝ ꯑꯁꯤꯗ ꯑꯐꯕ ꯊꯕꯛ ꯇꯧꯕ ꯌꯥꯗꯦ ꯍꯥꯏꯗꯨꯅ ꯃꯍꯥꯛꯀꯤ ꯃꯃꯥꯟꯅꯕ ꯑꯃꯗ ꯐꯣꯟ ꯇꯧꯁꯤꯟꯅꯕ ꯁꯥꯈꯤ ꯃꯈꯣꯏꯁꯨ ꯄꯦꯛꯀꯤꯡ ꯑꯗꯨ ꯍꯥꯡꯗꯣꯛꯀꯦ ꯇꯧꯕ ꯃꯤꯀꯨꯞ ꯑꯗꯨꯗ ꯔꯕꯤꯅ ꯔꯥꯍꯨ ꯀꯥꯜꯅꯤ ꯍꯥꯏꯔꯛꯄ ꯋꯥꯍꯩꯗꯨ ꯇꯥꯕꯗꯒꯤꯗꯤ ꯒꯨꯔꯨꯖꯤ ꯑꯗꯨꯅ ꯀꯔꯤꯒꯨꯝꯕ ꯔꯥꯍꯨ ꯀꯥꯜꯗ ꯃꯁꯤꯒꯤ ꯄꯦꯛꯀꯤꯡ ꯑꯁꯤꯁꯨ ꯍꯥꯡꯗꯣꯛꯄ ꯌꯥꯗꯦ ꯃꯔꯝ ꯑꯗꯨꯅ ꯔꯥꯍꯨ ꯀꯥꯜ ꯂꯣꯏꯔꯕ ꯃꯇꯨꯡꯗ ꯍꯥꯡꯗꯣꯛꯀꯗꯕꯅꯤ ꯍꯥꯏꯗꯨꯅ ꯍꯥꯏꯔꯛꯏ ꯔꯕꯤ ꯑꯃꯁꯨꯡ ꯒꯤꯔꯤꯗꯤ ꯌꯥꯝꯅ ꯍꯔꯥꯎꯈꯤ ꯃꯈꯣꯏ ꯑꯁꯤ ꯌꯥꯝꯅ ꯄꯪꯂꯕꯅꯤ ꯍꯥꯏꯗꯨꯅ ꯈꯟꯈꯤ ꯃꯗꯨꯗꯒꯤꯗꯤ ꯍꯔꯤꯁꯁꯨ ꯃꯍꯥꯛꯀꯤ ꯆꯦꯛ ꯑꯗꯨꯗ ꯂꯨꯄꯥ 1,00,000 ꯏꯔꯗꯨꯅ ꯔꯕꯤꯗ ꯄꯤꯈꯤ ꯍꯔꯤꯁꯚꯥꯏꯅ ꯍꯥꯏꯔꯛꯂꯤꯕ ꯃꯑꯣꯡ ꯑꯁꯤ ꯅꯈꯣꯏꯅ ꯄꯩꯁꯥ ꯐꯪꯗꯣꯔꯤꯕ ꯑꯁꯤ ꯃꯨꯔꯇꯤ ꯑꯁꯤ ꯌꯣꯜꯂꯕ ꯃꯇꯨꯡꯗ ꯈꯛꯇ ꯐꯪꯒꯅꯤ ꯍꯥꯏꯗꯨꯅ ꯍꯥꯏꯔꯛꯄꯅꯤ ꯍꯔꯤꯁ ꯑꯃꯁꯨꯡ ꯒꯤꯔꯤꯁꯨ ꯃꯈꯣꯏ ꯒꯥꯔꯤ ꯑꯗꯨꯗ ꯐꯝꯗꯨꯅ ꯆꯦꯛ ꯑꯗꯨꯕꯨ ꯁꯦꯒꯥꯏꯈꯤ ꯔꯕꯤꯅ ꯍꯥꯏꯔꯛꯂꯤꯕ ꯑꯁꯤ ꯃꯨꯔꯇꯤ ꯑꯁꯤꯁꯨ ꯌꯣꯟꯕꯗꯤ ꯁꯨꯡꯌꯥ ꯌꯥꯔꯣꯏ ꯑꯃꯁꯨꯡ ꯆꯦꯛ ꯑꯁꯤꯁꯨ ꯄꯩꯁꯥ ꯐꯪꯉꯔꯣꯏꯗꯕꯅꯤꯅ ꯀꯔꯤꯕꯨ ꯀꯥꯟꯅꯗꯣꯏꯅꯣ ꯍꯥꯏꯗꯨꯅ ꯃꯥꯅ ꯆꯦꯛ ꯑꯗꯨꯕꯨ ꯁꯦꯒꯥꯏꯗꯨꯅ ꯂꯪꯊꯣꯛꯈꯤꯕꯅꯤ ꯆꯦꯛ ꯑꯗꯨꯒꯤ ꯃꯔꯛ ꯑꯗꯨꯗ ꯅꯥꯁꯤꯀꯥ ꯑꯃ ꯇꯥꯗꯨꯅ ꯂꯩꯔꯝꯃꯤ ꯅꯥꯁꯤꯀꯥ ꯑꯗꯨ ꯄꯥꯏꯔꯨꯕ ꯃꯇꯝꯗꯗꯤ ꯒꯤꯔꯤꯅ ꯃꯁꯤ ꯌꯥꯝ ꯇꯥꯡꯉꯝꯗꯧ ꯃꯥꯜꯂꯤ ꯍꯥꯏꯗꯨꯅ ꯁꯅꯥ ꯌꯣꯟꯐꯝꯗ ꯄꯨꯔꯛꯇꯨꯅ ꯃꯍꯥꯛꯅ ꯃꯁꯤꯅ ꯕꯤꯌꯔ ꯑꯃꯗꯤ ꯊꯛꯄ ꯀꯣꯟꯅꯔꯅꯤ ꯍꯥꯏꯗꯨꯅ ꯈꯟꯈꯤꯕꯅꯤ ꯑꯗꯨꯕꯨ ꯅꯥꯁꯤꯀꯥ ꯑꯗꯨꯒꯤ ꯃꯃꯜ ꯑꯗꯨ ꯁꯅꯥ ꯌꯣꯟꯕ ꯅꯨꯄꯥ ꯑꯗꯨꯅ ꯃꯨꯟꯅ ꯌꯦꯡꯂꯕ ꯃꯇꯨꯡꯗ ꯄꯩꯁꯥ ꯕꯟꯗꯜ ꯑꯃ ꯄꯤꯔꯛꯈꯤ ꯃꯇꯧ ꯑꯗꯨ ꯎꯔꯨꯕꯗꯒꯤꯗꯤ ꯁꯅꯥ ꯑꯁꯤꯗꯤ ꯑꯁꯦꯡꯕꯅꯤ ꯑꯃꯁꯨꯡ ꯃꯁꯤꯗ ꯌꯥꯎꯔꯤꯕ ꯅꯨꯡ ꯑꯁꯤꯁꯨ ꯑꯇꯥꯡꯕꯅꯤ ꯍꯥꯏꯕꯁꯤ ꯒꯤꯔꯤꯅ ꯈꯪꯈꯤ ꯃꯗꯨꯗꯒꯤꯗꯤ ꯒꯤꯔꯤ ꯑꯃꯁꯨꯡ ꯔꯕꯤ ꯑꯗꯨ ꯀ꯭ꯂꯕ ꯑꯃꯗ ꯂꯥꯛꯇꯨꯅ ꯌꯨ ꯊꯛꯇꯨꯅ ꯃꯈꯣꯏ ꯗꯥꯟꯁ ꯇꯧꯗꯨꯅ ꯉꯥꯎꯗꯨꯅ ꯂꯩꯈꯤ ꯅꯛꯁꯇ꯭ꯔꯗꯤ ꯄꯨꯅꯦ ꯑꯗꯨꯗ ꯃꯊꯟꯇ ꯉꯥꯏꯈꯤ ꯃꯔꯝ ꯑꯗꯨꯅ ꯃꯍꯥꯛꯇꯤ ꯕꯁ ꯁ꯭ꯇꯦꯟ ꯑꯃꯗ ꯐꯝꯗꯨꯅ ꯄꯤꯔꯝꯂꯤꯕ ꯂꯨꯄꯥ 2,000 ꯆꯠꯄꯤꯗꯨꯕꯨ ꯌꯦꯡꯗꯨꯅ ꯂꯩꯖꯈꯤ ꯃꯁꯛ ꯃꯇꯧ ꯐꯖꯔꯕ ꯅꯨꯄꯤ ꯑꯃ ꯃꯊꯟꯇ ꯂꯩꯔꯦ ꯍꯥꯏꯕ ꯃꯇꯥꯒꯨꯝ ꯃꯐꯝ ꯑꯗꯨꯗ ꯅꯥꯇꯩ ꯆꯥꯗꯕ ꯅꯨꯄꯥ ꯈꯔ ꯖꯤꯞ ꯇꯣꯡꯗꯨꯅ ꯂꯥꯛꯈꯤ ꯃꯗꯨꯗꯒꯤꯗꯤ ꯃꯈꯣꯏꯁꯨ ꯅꯛꯁꯇ꯭ꯔꯒꯤ ꯃꯅꯥꯛꯇ ꯆꯪꯁꯤꯜꯂꯛꯏ ꯅꯨꯄꯥꯁꯤꯡ ꯑꯗꯨꯅꯗꯤ ꯅꯛꯁꯇ꯭ꯔꯕꯨ ꯔꯦꯞ ꯇꯧꯅꯕꯒꯤꯗꯃꯛꯇ ꯐꯥꯗꯨꯅ ꯄꯨꯒꯦ ꯈꯟꯕꯅꯤ ꯃꯔꯝ ꯑꯗꯨꯅ ꯅꯨꯄꯥ ꯑꯃ ꯆꯪꯁꯤꯜꯂꯛꯇꯨꯅ ꯀꯔꯤ ꯃꯇꯦꯡ ꯄꯥꯡꯖꯧꯒꯦ ꯍꯥꯏꯗꯨꯅ ꯍꯪꯉꯤ ꯅꯛꯁꯇ꯭ꯔꯁꯨ ꯐꯠꯇꯕ ꯃꯤꯁꯤ ꯀꯔꯤꯅꯣ ꯍꯥꯏꯕꯁꯤ ꯈꯪꯗꯕꯅꯤꯅ ꯍꯣꯏ ꯃꯇꯦꯡ ꯄꯥꯡꯕꯤꯌꯨ ꯍꯥꯏꯗꯨꯅ ꯃꯍꯥꯛꯁꯨ ꯖꯤꯞ ꯑꯗꯨ ꯇꯣꯡꯗꯨꯅ ꯅꯨꯄꯥꯁꯤꯡ ꯑꯗꯨꯒ ꯂꯣꯏꯅꯅ ꯃꯐꯝ ꯑꯗꯨꯗꯒꯤ ꯂꯥꯛꯏ ꯒꯤꯔꯤ ꯑꯃꯁꯨꯡ ꯔꯕꯤ ꯌꯨ ꯊꯛꯃꯤꯟꯅꯗꯨꯅ ꯒꯤꯔꯤꯗꯤ ꯅꯛꯁꯇ꯭ꯔꯅ ꯁꯤꯈꯤꯕ ꯁꯅꯥ ꯂꯨꯄꯥꯁꯤꯡ ꯑꯗꯨꯕꯨ ꯅꯤꯡꯁꯤꯡꯗꯨꯅ ꯂꯩꯈꯤ ꯁꯨꯞꯅꯇꯒꯤ ꯅꯥꯁꯤꯀꯥ ꯑꯃꯅ ꯄꯩꯁꯥ ꯑꯁꯨꯛ ꯌꯥꯝꯅ ꯐꯪ ꯇꯥꯔꯒꯗꯤ ꯃꯍꯥꯛꯀꯤ ꯁꯅꯥ ꯂꯨꯄꯥꯁꯤꯡ ꯑꯗꯨꯅ ꯀꯌꯥꯝ ꯐꯪꯒꯅꯤ ꯍꯥꯏꯗꯨꯅ ꯃꯍꯥꯛ ꯈꯟꯈꯤ ꯃꯔꯝ ꯑꯗꯨꯅ ꯅꯨꯄꯤ ꯃꯆꯥ ꯑꯗꯨ ꯀꯅꯥꯝꯇ ꯂꯩꯇꯕ ꯃꯐꯝ ꯑꯗꯨꯗ ꯑꯩꯈꯣꯏꯅ ꯍꯨꯟꯇꯣꯛꯑꯝꯕꯁꯤ ꯅꯨꯡꯉꯥꯏꯇꯦ ꯍꯥꯏꯗꯨꯅ ꯍꯥꯏꯔꯛꯄꯅꯤ ꯃꯗꯨꯗ ꯔꯕꯤꯅ ꯑꯩꯗꯤ ꯃꯗꯨꯒꯤꯗꯃꯛꯇ ꯀꯔꯤꯝꯇ ꯈꯟꯗꯦ ꯍꯥꯏꯗꯨꯅ ꯃꯍꯥꯛꯇꯤ ꯀꯟꯊꯣꯛꯇꯨꯅ ꯂꯩꯈꯤꯕꯅꯤ
नुपासिंग अदुना नक्षत्रबु कना लेत्रबु मफम अमदा पोरखी मफम अदुदा नक्षत्रदा मखोइना रेप तौगनी हाइदुन हारे नक्षत्रदि करिनो रेप तौबा हारिसिबो नखोइ मौदुग मानजदि हाइदुन हारे मदुर गुंडासिंग अदुना अखोइना नंगोंदा रेप तौबसिबु मानबा मानदबा हाइबसिबु करिनो हाइदुन हारे मदुरगिदि नुपासिंग अदुना हारे अखोइसि उबु मतमदा कीबा फाउदबरा नक्षत्रदि चमचमना कीदि हाइदुन हारे अखोइना सुयामना कीला बावबा कीद्रिबसि मसिगी नुपीसिबु कमाय तौबजानो हाइदुना खलकपनि ममानबा अमुनदि मफम मसिदा माग लाक्रिबसि मथंदा सोय अंडर कवर पुलिस का ओइबजाला हाइदुना हारे ममानबा दुना नंगना मथा साम सारकांदा पुलिस अमु पलैसे कगिनो हाइदुना सारकपनि मदुरगिदि नुपासिंग अदु चंखेलक्तुना नक्षत्रदा नंगसि पुलिसला हाइदुना हंगी मदुर नक्षत्रना नते हाइदुना हारे अरुतारि नंग कनानो हाइदुना हंगी मदुर नक्षत्रना अयि मिंग नक्षत्र कवे अयि अमरावती देनि हाइदुना हारे मदुर नुपासिंग अदुना अदु तारगदि नंग आंध्र प्रदेश की कोनुंग अमरावती देगी तारे हाइदुना हारकपनि मदुरा नक्षत्रना अयदि मदुरगी नते अयदि मथक्तगिनि अयि पाइ ममिना यक्षराज कवे हाइदुना हारे मदुरगिदि सिन असि ममांग थक्की हाइबदि नक्षत्रना पृथ्वीदा करमना लाखिबगी वारीदु लाकपनि वारीदुदा नक्षत्रना सर्गदा लेरिङै मतम अदुदा यक्षराजना मफम अदुर लैबा महाकि प्रजासिंग अदुबु करम तौरि हाइदुना हंगबनि प्रजासिंग अदुनदि नुंगाइबतना थल्ले अवारपा कैमता लेति हाइदुना मखोइ हराउदुना लेबगी मौंग असि अखोइना उबा फंगी मदुदगिदि सर्गगी मफम अमदना नक्षत्रना मथा सादुना चटपगी मौंग अदुदा मफम अदुदा नारद मुनि लाई नारद मुनिना नक्षत्रना तौरिबा मौंग अदु उबा मतमदा माग चिंगदुना नक्षत्रगी मनाता चंखेलै मागना हारे गंधर्व राज की मचानपी नक्षत्र करिनो नंगना कौबा ताद्रिसिबु हाइदुना हंगी मदुदा नक्षत्रना हारक्लिबा असि अइंगोन चिंगनबा अमा लै हाइदुना हारकपनि कली चिंगनबनो हाइदुना नारद मुनिना नक्षत्रदा हंगी नक्षत्रना हारे पृथ्वीदा लैरिबा मीसिंगी पुंसी असि यामना फजै यामना नुंगाइ अंगकपतना थल्ली हाइबसि चुम्ब्रा हाइदुना नारददा हंगी मदुर नारदना हारे मदुर नारदना हारे चुम्मी नंगना हारिबदु हौजिति भूलोक हारिबा पृथ्वी सिदि पृथ्वी मक्ता सर्ग लेबगा चप मानरबनि हाइदुना हारे वहाइरु ताव मतमदा नक्षत्रदि यामना लांगतक नखि मदुरि नारदना मखा तारे हौजिति पृथ्वीदा लैरिबा मी खुदिमा असि यामना चौखले आईफोन आईमैक्स ट्विटर फेसबुक इंस्टाग्राम असिना चिंबना मखोइ पुंसी असिदि मैदगिसु हेना यांगबा हाइबदु ओइरे हाइदुना हारे चेटिंग बु तौगरा मीटिंग बु तौगरा डेटिंग बु तौगरा मखोइदि फोनदा लोइना तौरबनि हाइदुना हारे मखोइना पाइरिबा स्मार्टफोन असिना पृथ्वी पुंबा से मखुत्ता पुदुना चटपगा चप मानरे हाइदुना हारे लाइटिन यक्ष नुंगशा गंधर्व मयाम सिंग असिदि पृथ्वीददि कॉमेडी फिल्म गा चप मानखरे अखोइगिदि मफम असिदा थक्नबैदमुता अमृत खतनि लेरिबसि मफम अदुददि मखल मखलगी ब्रांडेड ओइरबा यू क्यामरुमसु लेरिबनि हाइदुना हारे हाइबदि पृथ्वीददि बियर दगी विस्की दगी ब्रेजर दगी मखल क्या सुना लेरे मयामदुना मखोइगी पुंसी से याम मचु थोन भाइबा पुंसीदु ओइरबनि हौजिति मदुगी मथक्ता शॉर्ट हाइदुनासु लेरबनि करिनो हाइसिबु हाइदुना नक्षत्रना यामना खोइरांगना हंगी मदुदा नारदना हारे तकिला शॉर्ट हाइबसिदि अकोइ स्वाइदा लेतबनिना मदुगी मतंगदा नंदि खंगरोय मफम असिदा एंटरटेनमेंट तौगे हाइतारगदि रंभा उर्वशी मेनका मखोइ खता मंगाइरे सही लाख लाख तगी हंजन हंजना मखोइगी एंटरटेनमेंट अदुम येंदुना लेरिबनि अदुबु पृथ्वीददि मखल मखा ख्यागी हेरोनी मयाम लेरिबनि दीपिका प्रियंका करीना मसिंग थिंगमद्रे मफम अदुददि सर्गगा चप मानरबनि कलिगुंबा मफम असिदा चिंगनबगा लैतारगदि अइना लोइना सॉल्व तौरिबनि हाइबदि कम्युनिकेशन गैप का लैतारगसु अइना अदुम सॉल्व तौरिबनि अदुबु पृथ्वीददि मफम अदुददि कलिगुंबा अमा हेक हांनिंग तारगदि गूगल लेरिबनि अखोइदि कलिगुंबा पाउ पिथोक पिसिन तौनिंगबा ओइतारगदि अइना अदुम चटली अदु मफम अदुददि व्हाट्सएप सिजिनरिबनि मसिदि लायदना नंगदि गंधर्व राज की मचानुपीनि नंगी नमानबीबु कया लेजबगिनि मदुना नक्षत्रना यामना हराउना मरी मंगादि लेरंगनि हाइदुना हारे मदुना नारदना हारे पृथ्वीददि मी अमगी मरुप असे लाख लाख लै फेसबुक दा इंस्टाग्राम दा ममानबी क्यामरुम फॉलो तौनरिबनि मफम अदुददि हौजिति नाइट लाइफ काना तौरबनि करिनो नाइट लाइफ हाइसे हाइदुना हंगी मदुदा नारदना हारे मी खुदिमंग हेक तुंखरबा मतुंगदा नुमिदांगदा मखोइगी पुंसी मथेल असे अममु हापलिबनि हाइदुना हारे पृथ्वीददि नाइट लाइफ दा जगोइ इसै अमसुंग यूतना नुंगाइबगी नुंगाइबा ngakतनि हाइदुना हारे मसी वासे नंगोदा हाइफम दिथोक्तबनि हाइदुना महाक्सु नक्षत्रदा पृथ्वी चलहनिंगबगी अपामबसी महागना नक्षत्रदा हापचलमदुना मफम अदुदगी चटखिबनि नक्षत्रसु मपा अमसु ममागी मनाक्ता लाक्तुना अई पृथ्वीदा चनिंगी पृथ्वी से अई याम नुसिरुरे हाइदुना हारे मदुर मपा ममानदि पृथ्वी सिददि लाइरबगी लाइरबा ngakतनि अना यक्तना थल्लिबनि
ꯑꯋꯥꯕ ꯀꯌꯥ ꯃꯔꯨꯝꯁꯨ ꯂꯩꯔꯤꯕꯅꯤ ꯐꯠꯇꯕ ꯃꯤꯇꯅ ꯊꯜꯂꯤ ꯔꯥꯖꯅꯤꯇꯤꯒꯤ ꯆꯧꯀ꯭ꯔꯤꯒꯤꯗꯃꯛꯇ ꯃꯤꯁꯤꯡꯅ ꯃꯤ ꯑꯃꯅ ꯑꯃꯕꯨ ꯍꯥꯠꯅꯔꯤꯕꯅꯤ ꯃꯐꯝ ꯑꯗꯨꯗ ꯂꯩꯔꯤꯕ ꯃꯤ ꯑꯗꯨꯗꯤ ꯁꯤꯕ ꯅꯥꯏꯕꯅꯤ ꯍꯥꯏꯗꯨꯅꯁꯨ ꯍꯥꯏꯔꯛꯏ ꯂꯟꯊꯨꯝꯒꯤꯗꯃꯛꯇ ꯑꯃꯅ ꯑꯃꯕꯨ ꯍꯥꯠꯄꯅꯤ ꯌꯦꯡꯉꯨ ꯑꯩꯈꯣꯏꯒꯤ ꯁꯔꯒꯗꯗꯤ ꯍꯨꯃꯥꯡ ꯊꯣꯛꯇꯦ ꯏ ꯊꯣꯛꯇꯦ ꯑꯃꯁꯨꯡ ꯆꯥꯛ ꯂꯥꯝꯕ ꯈꯣꯠꯄꯁꯨ ꯐꯥꯎꯗꯕꯅꯤ ꯍꯥꯏꯗꯨꯅ ꯍꯥꯏꯔꯛꯏ ꯃꯐꯝ ꯑꯁꯤ ꯌꯥꯝꯅ ꯅꯨꯡꯉꯥꯏꯕꯅꯤ ꯍꯥꯏꯗꯨꯅ ꯃꯄꯥꯗꯨꯅ ꯍꯥꯏꯔꯛꯄꯅꯤ ꯃꯐꯝ ꯑꯗꯨꯗꯗꯤ ꯑꯋꯥꯕꯇꯅ ꯊꯟꯕꯅꯤ ꯍꯥꯏꯗꯨꯅ ꯃꯄꯥꯗꯨꯅ ꯃꯆꯥꯅꯨꯄꯤꯗꯨꯅ ꯍꯥꯏꯔꯛꯏ ꯃꯗꯨ ꯃꯆꯥꯅꯨꯄꯤꯗꯨꯅ ꯑꯋꯥꯕ ꯌꯥꯎꯗꯅ ꯀꯔꯝꯅ ꯅꯨꯡꯉꯥꯏꯕ ꯐꯪꯗꯣꯏꯅꯣ ꯍꯥꯏꯗꯨꯅ ꯃꯄꯥꯒꯤ ꯆꯤꯟꯊꯛꯇ ꯈꯨꯝꯃꯤ ꯀꯔꯤꯅꯣ ꯅꯪꯅ ꯍꯥꯏꯅꯤꯡꯉꯤꯁꯦ ꯍꯥꯏꯗꯨꯅ ꯃꯄꯥꯗꯨꯅ ꯍꯪꯉꯤ ꯃꯗꯨꯅ ꯃꯆꯥꯅꯨꯄꯤꯗꯨꯅ ꯍꯥꯏꯔꯛꯂꯤꯕ ꯑꯁꯤꯅ ꯑꯋꯥꯕ ꯅꯨꯡꯉꯥꯏꯕ ꯆꯥꯛ ꯂꯥꯝꯕ ꯄꯨꯝꯅꯃꯛ ꯑꯁꯤ ꯄꯨꯟꯁꯤꯒꯤ ꯃꯊꯦꯜ ꯑꯃꯅꯤ ꯃꯁꯤ ꯌꯥꯎꯗꯅꯕꯨ ꯄꯨꯟꯁꯤꯁꯤ ꯀꯔꯝꯅ ꯍꯤꯡꯗꯣꯔꯤꯕꯅꯣ ꯍꯥꯏꯗꯨꯅ ꯍꯥꯏꯔꯛꯏ ꯃꯔꯝ ꯑꯗꯨꯅ ꯑꯩ ꯃꯤꯑꯣꯏꯕꯗꯧꯅ ꯍꯤꯡꯅꯤꯡꯉꯤ ꯍꯥꯏꯗꯨꯅ ꯃꯍꯥꯛꯅ ꯃꯄꯥꯗꯨꯅ ꯍꯥꯏꯔꯛꯏ ꯃꯔꯝ ꯑꯗꯨꯅ ꯑꯩꯕꯨ ꯄ꯭ꯔꯤꯊꯤꯕꯤꯗ ꯆꯠꯄꯒꯤ ꯑꯌꯥꯕ ꯄꯤꯕꯤꯌꯨ ꯍꯥꯏꯗꯨꯅ ꯃꯍꯥꯛꯅ ꯃꯄꯥꯗꯨꯅ ꯍꯥꯏꯔꯛꯄ ꯃꯇꯝꯗꯗꯤ ꯃꯄꯥꯗꯨꯅ ꯁꯥꯎꯇꯨꯅ ꯀꯔꯤꯒꯨꯝꯕ ꯅꯪꯅ ꯄ꯭ꯔꯤꯊꯤꯕꯤꯗ ꯆꯠꯀꯦ ꯍꯥꯏꯇꯥꯔꯒꯗꯤ ꯅꯪ ꯃꯨꯔꯇꯤ ꯑꯣꯜꯂꯣ ꯍꯥꯏꯗꯨꯅ ꯃꯆꯥꯅꯨꯄꯤꯗꯨꯅ ꯁꯥꯞ ꯇꯧꯔꯛꯏ ꯁꯥꯞ ꯇꯧꯗꯨꯅ ꯃꯆꯥꯅꯨꯄꯤꯗꯨꯁꯨ ꯁꯅꯥꯒꯤ ꯃꯨꯔꯇꯤ ꯑꯣꯜꯂꯗꯨꯅ ꯑꯃ꯭ꯔꯥꯕꯇꯤ ꯍꯥꯏꯔꯤꯕ ꯂꯝ ꯑꯗꯨꯅ ꯃꯍꯥꯛ ꯇꯥꯈꯤꯕꯅꯤ ꯃꯃꯥ ꯑꯗꯨꯅꯗꯤ ꯃꯄꯥꯗ ꯅꯪꯅ ꯊꯋꯥꯏꯗꯒꯤꯁꯨ ꯍꯦꯜꯂꯕ ꯅꯪꯒꯤ ꯅꯆꯥꯅꯨꯄꯤꯁꯤꯕꯨ ꯑꯁꯨꯝꯅ ꯁꯥꯞ ꯇꯧꯔꯤꯕꯁꯤ ꯀꯔꯤꯒꯤꯅꯣ ꯍꯥꯏꯗꯨꯅ ꯍꯪꯉꯤ ꯃꯗꯨꯅ ꯃꯄꯥꯗꯨꯅ ꯍꯥꯏꯔꯛꯂꯤꯕ ꯑꯁꯤ ꯄ꯭ꯔꯤꯊꯤꯕꯤ ꯍꯥꯏꯕꯁꯤ ꯌꯥꯝꯅ ꯐꯠꯇꯕ ꯃꯐꯝꯅꯤ ꯃꯔꯝ ꯑꯗꯨꯅ ꯃꯍꯥꯛꯄꯨ ꯑꯩꯅ ꯄ꯭ꯔꯣꯇꯦꯛ ꯇꯧꯅꯕꯒꯤꯗꯃꯛꯇ ꯃꯨꯔꯇꯤ ꯑꯣꯜꯍꯟꯈꯤꯕꯅꯤ ꯀꯔꯤꯒꯨꯝꯕ ꯃꯍꯥꯛ ꯑꯁꯤ ꯈꯨꯗꯣꯡꯊꯤꯅꯤꯡꯉꯥꯏ ꯀꯔꯤꯝꯇ ꯂꯩꯇ꯭ꯔꯦ ꯑꯃꯁꯨꯡ ꯃꯍꯥꯛꯄꯨ ꯅꯨꯡꯁꯤꯕꯤꯕ ꯀꯅꯥꯒꯨꯝꯕ ꯑꯃ ꯂꯩꯇꯥꯔꯒꯗꯤ ꯃꯍꯥꯛ ꯍꯥꯟꯅꯒꯨꯝꯅ ꯃꯁꯥꯒꯤ ꯐꯤꯕꯝꯗ ꯂꯥꯛꯀꯅꯤ ꯑꯃꯁꯨꯡ ꯃꯤ ꯑꯣꯜꯂꯛꯀꯅꯤ ꯑꯗꯨꯒ ꯀꯔꯤꯒꯨꯝꯕ ꯃꯉꯣꯟꯗ ꯑꯋꯥꯕ ꯑꯃ ꯍꯦꯛ ꯂꯥꯛꯇꯥꯔꯒꯗꯤ ꯃꯥꯅ ꯀꯔꯤꯒꯨꯝꯕ ꯃꯊꯃꯣꯏ ꯍꯦꯛ ꯀꯥꯏꯇꯥꯔꯒꯗꯤ ꯃꯍꯥꯛ ꯑꯁꯤ ꯑꯃꯨꯛ ꯍꯥꯟꯅꯒꯨꯝꯅ ꯃꯨꯔꯇꯤ ꯑꯣꯟꯈꯤꯒꯅꯤ ꯍꯥꯏꯗꯨꯅ ꯍꯥꯏꯔꯛꯏ ꯃꯁꯤ ꯑꯩꯅ ꯇꯧꯔꯤꯕꯁꯤ ꯏꯆꯥꯅꯨꯄꯤꯕꯨ ꯉꯥꯛ ꯁꯦꯟꯅꯕꯒꯤꯗꯃꯛꯇ ꯇꯧꯔꯤꯕꯅꯤ ꯍꯥꯏꯗꯨꯅ ꯃꯄꯥꯗꯨꯅ ꯃꯃꯥꯗꯨꯗ ꯍꯥꯏꯔꯛꯄꯅꯤ ꯑꯁꯨꯝ ꯇꯧꯗꯨꯅ ꯋꯥꯔꯤ ꯑꯁꯤ ꯐꯠꯇꯕ ꯃꯌꯥꯝꯁꯤꯡ ꯑꯗꯨꯗ ꯍꯥꯏꯕꯗꯤ ꯒꯨꯟꯗꯥꯁꯤꯡ ꯑꯗꯨꯗ ꯂꯤꯔꯛꯄ ꯃꯇꯝ ꯑꯗꯨꯗꯗꯤ ꯒꯨꯟꯗꯥꯁꯤꯡ ꯑꯗꯨꯗꯤ ꯃꯥꯅ ꯉꯥꯡꯂꯤꯕ ꯋꯥꯁꯤꯡ ꯑꯁꯤ ꯑꯃꯠꯇ ꯊꯥꯖꯕ ꯀꯧꯕ ꯂꯩꯈꯤꯗꯦ ꯒꯨꯟꯗꯥꯁꯤꯡ ꯑꯗꯨꯗꯒꯤ ꯃꯃꯥꯟꯅꯕ ꯑꯃꯅꯗꯤ ꯃꯍꯥꯛ ꯑꯁꯤ ꯂꯥꯏꯔꯕꯛꯇꯒꯤ ꯂꯥꯛꯄ ꯑꯣꯏꯇꯥꯔꯒꯗꯤ ꯍꯌꯦꯡ ꯑꯩꯈꯣꯏꯅ ꯁꯤꯔꯕ ꯃꯇꯝꯗ ꯑꯩꯈꯣꯏꯅ ꯐꯠꯇꯕ ꯇꯧꯔꯨꯕ ꯃꯌꯥꯝꯁꯤꯡ ꯑꯁꯤ ꯊꯥꯎꯗ ꯇꯥꯎꯋꯦ ꯍꯥꯏ ꯃꯔꯝ ꯑꯗꯨꯅ ꯃꯍꯥꯛ ꯂꯩꯇꯥꯔꯒꯗꯤ ꯃꯉꯣꯟꯗ ꯉꯥꯡꯅꯗꯨꯅ ꯃꯗꯨ ꯐꯥꯎꯗꯤ ꯇꯧꯍꯟꯗꯕ ꯌꯥꯏꯗꯅ ꯍꯥꯏꯗꯨꯅ ꯍꯥꯏꯔꯛꯏ ꯃꯗꯨꯗꯒꯤꯗꯤ ꯒꯨꯟꯗꯥ ꯃꯀꯣꯛ ꯑꯗꯨꯅ ꯀꯔꯤꯁꯨ ꯎꯁꯤꯠꯇꯕꯒꯤ ꯃꯑꯣꯡꯗ ꯅꯛꯁꯇ꯭ꯔꯕꯨ ꯊꯤꯅ ꯆꯩꯔꯛꯏ ꯑꯇꯩ ꯃꯃꯥꯟꯅꯕꯁꯤꯡ ꯑꯗꯨꯗꯤ ꯃꯈꯣꯏ ꯃꯐꯝ ꯑꯗꯨꯗꯒꯤ ꯆꯠꯂꯒꯦ ꯑꯩꯈꯣꯏ ꯂꯥꯏ ꯀꯤꯖꯩ ꯍꯥꯏꯗꯨꯅ ꯃꯐꯝ ꯑꯗꯨꯗꯒꯤ ꯆꯠꯅꯈꯤ ꯃꯗꯨꯗꯒꯤꯗꯤ ꯃꯃꯥꯟꯅꯕ ꯑꯃꯅ ꯃꯍꯥꯛꯇꯤ ꯑꯩꯈꯣꯏꯒꯤ ꯃꯔꯣꯜ ꯂꯣꯜꯂꯤꯁꯤꯕꯨ ꯀꯔꯝꯍꯥꯏꯅ ꯂꯥꯏ ꯑꯣꯏꯔꯝꯗꯨꯅ ꯍꯥꯏꯗꯨꯅ ꯍꯥꯏꯔꯛꯏ ꯃꯗꯨꯗ ꯅꯛꯁꯇ꯭ꯔꯅ ꯑꯩꯗꯤ ꯂꯣꯟ ꯈꯨꯗꯤꯡꯃꯛ ꯂꯣꯏꯅ ꯍꯩ ꯍꯥꯏꯗꯨꯅ ꯍꯥꯏꯔꯛꯏ ꯃꯐꯝ ꯑꯗꯨꯗ ꯂꯩꯔꯤꯕ ꯃꯤꯁꯤꯡ ꯑꯗꯨꯅ ꯃꯥꯏ ꯃꯥꯏ ꯃꯔꯣꯜ ꯂꯣꯜꯂꯛꯄ ꯃꯇꯝꯗꯁꯨ ꯅꯛꯁꯇ꯭ꯔꯅ ꯃꯈꯣꯏꯒꯤ ꯃꯔꯣꯜ ꯑꯗꯨꯗ ꯑꯗꯨꯃꯛ ꯈꯨꯝꯕꯅꯤ ꯃꯈꯣꯏꯁꯨ ꯉꯛꯄꯅ ꯂꯣꯏꯈꯤ ꯃꯗꯨꯗꯒꯤꯗꯤ ꯒꯨꯟꯗꯥ ꯃꯀꯣꯛ ꯑꯗꯨꯅ ꯅꯪꯅ ꯑꯦꯟꯖꯦꯜ ꯑꯣꯏꯇꯥꯔꯒꯗꯤ ꯑꯩꯁꯨ ꯍꯤꯡꯆꯥꯕꯅꯤ ꯍꯥꯏꯗꯨꯅ ꯃꯍꯥꯛꯅ ꯅꯛꯁꯇ꯭ꯔꯕꯨ ꯔꯦꯞ ꯇꯧꯒꯦ ꯇꯧꯕ ꯃꯤꯀꯨꯞ ꯑꯗꯨꯗ ꯃꯐꯝ ꯑꯗꯨꯗ ꯔꯕꯤ ꯑꯃꯁꯨꯡ ꯒꯤꯔꯤꯅ ꯂꯥꯛꯇꯨꯅ ꯅꯨꯄꯤ ꯃꯆꯥ ꯑꯃ ꯃꯊꯟꯇ ꯂꯩꯔꯦ ꯍꯥꯏꯗꯨꯅ ꯅꯣꯏꯅ ꯑꯐꯥꯎ ꯁꯥꯔꯤꯁꯤ ꯀꯔꯤꯒꯤꯅꯣ ꯍꯥꯏꯗꯨꯅ ꯃꯐꯝ ꯑꯗꯨꯗ ꯆꯪꯁꯤꯜꯂꯛꯏ ꯃꯗꯨꯗꯒꯤꯗꯤ ꯒꯨꯟꯗꯥ ꯃꯀꯣꯛ ꯑꯗꯨꯅ ꯅꯈꯣꯏ ꯑꯁꯤ ꯀꯅꯥꯅꯣ ꯀꯔꯤꯒꯨꯝꯕ ꯅꯈꯣꯏꯁꯨ ꯃꯍꯥꯛ ꯑꯁꯤ ꯄꯥꯝ ꯇꯥꯔꯒꯗꯤ ꯃꯤꯅꯤꯠ 5ꯒꯤ ꯃꯇꯨꯡꯗ ꯂꯥꯛꯑꯣ ꯍꯥꯏꯗꯨꯅ ꯌꯥꯝꯅ ꯎꯁꯤꯠꯇꯅ ꯍꯥꯏꯔꯛꯏ ꯃꯍꯥꯛ ꯑꯁꯤꯕꯨ ꯄ꯭ꯔꯣꯄꯔꯇꯤꯔ ꯌꯦꯟꯅꯒꯗ꯭ꯔꯥ ꯍꯥꯏꯗꯨꯅ ꯒꯤꯔꯤꯅ ꯍꯥꯏꯔꯛꯏ ꯃꯗꯨꯗꯒꯤꯗꯤ ꯔꯕꯤ ꯑꯃꯁꯨꯡ ꯒꯤꯔꯤ ꯆꯪꯁꯤꯜꯂꯛꯇꯨꯅ ꯃꯈꯣꯏ ꯃꯌꯥꯝꯕꯨ ꯑꯁꯨꯝ ꯐꯨꯅꯔꯛꯏ ꯑꯁꯨꯝ ꯐꯨꯅꯔꯛꯄꯗꯒꯤꯗꯤ ꯃꯈꯣꯏ ꯃꯌꯥꯝꯕꯨ ꯔꯕꯤ ꯑꯃꯁꯨꯡ ꯒꯤꯔꯤꯅ ꯇꯞ ꯇꯥꯅ ꯐꯨꯊꯔꯛꯏ ꯐꯨꯕꯁꯤ ꯑꯅꯝꯕꯅ ꯔꯕꯤꯅꯗꯤ ꯐꯨꯕꯅꯤ ꯔꯕꯤꯅ ꯃꯈꯣꯏꯕꯨ ꯐꯨꯕꯒꯤ ꯃꯇꯧ ꯑꯗꯨ ꯅꯛꯁꯇ꯭ꯔꯅꯗꯤ ꯌꯥꯝꯅ ꯍꯔꯥꯎꯅ ꯌꯦꯡꯖꯈꯤ ꯃꯐꯝ ꯑꯗꯨꯗ ꯒꯨꯟꯗꯥꯁꯤꯡ ꯑꯗꯨꯁꯨ ꯔꯕꯤꯅ ꯐꯨꯔꯛꯄꯗꯒꯤꯗꯤ ꯂꯣꯏꯅ ꯆꯦꯟꯈꯤ ꯈꯔ ꯑꯃꯗꯤ ꯇꯥꯗꯨꯅ ꯂꯩꯍꯧꯕꯅꯤ ꯃꯗꯨꯗ ꯌꯥꯎꯔꯤꯕ ꯃꯤ ꯑꯃꯅ ꯍꯥꯏꯔꯛꯂꯤꯕ ꯑꯁꯤ ꯃꯈꯣꯏꯗꯤ ꯇ꯭ꯔꯦꯟ ꯇꯤꯀꯦꯠ ꯀꯛꯇꯨꯅ ꯔꯦꯞ ꯇꯧꯅꯕꯒꯤꯗꯃꯛꯇ ꯂꯥꯛꯂꯤꯕꯅꯤ ꯍꯥꯏꯗꯨꯅ ꯍꯥꯏꯔꯛꯏ ꯇ꯭ꯔꯦꯟ ꯇꯤꯀꯦꯠ ꯀꯛꯇꯨꯅ ꯃꯐꯝ ꯑꯁꯤꯗ ꯔꯦꯞ ꯇꯧꯅꯕꯒꯤꯗꯃꯛꯇ ꯂꯥꯛꯂꯤꯕ꯭ꯔꯥ ꯍꯥꯏꯗꯨꯅ ꯔꯕꯤꯅ ꯇꯝꯊꯤꯅ ꯐꯨꯔꯒ ꯊꯥꯗꯣꯛꯈꯤ ꯑꯅꯣꯏꯕ ꯅꯨꯄꯥ ꯑꯃꯁꯨ ꯌꯥꯎꯔꯤ ꯃꯍꯥꯛꯇꯤ ꯔꯦꯞ ꯇꯧꯕꯁꯤ ꯌꯦꯡꯅꯕꯒꯤꯗꯃꯛꯇ ꯃꯄꯥꯗꯒꯤ ꯑꯌꯥꯕ ꯂꯧꯗꯨꯅ ꯂꯥꯛꯂꯤꯕꯅꯤ ꯍꯥꯏꯗꯨꯅꯁꯨ ꯈꯨꯝꯃꯤ ꯃꯍꯥꯛꯄꯨꯁꯨ ꯔꯕꯤꯅ ꯐꯨꯔꯗꯨꯅ ꯃꯐꯝ ꯑꯗꯨꯗꯒꯤ ꯇꯥꯟꯈꯤ ꯒꯤꯔꯤꯅꯗꯤ ꯅꯛꯁꯇ꯭ꯔꯅ ꯁꯤꯔꯛꯂꯤꯕ ꯁꯅꯥ ꯂꯨꯄꯥꯁꯤꯡ ꯑꯗꯨ ꯄꯥꯝꯕꯅꯤꯅ ꯁꯅꯥ ꯂꯨꯄꯥꯗꯨꯕꯨ ꯌꯥꯎꯔꯤꯕ꯭ꯔꯥ ꯍꯥꯏꯗꯨꯅ ꯃꯨꯟꯅ ꯌꯦꯡꯖꯈꯤ ꯑꯃꯁꯨꯡ ꯃꯈꯣꯏ ꯑꯅꯤꯅ ꯅꯛꯁꯇ꯭ꯔꯕꯨ ꯃꯈꯣꯏꯒꯤ ꯌꯨꯝꯗ ꯄꯨꯗꯨꯅ ꯂꯥꯛꯈꯤ ꯃꯐꯝ ꯑꯗꯨꯗꯗꯤ ꯅꯛꯁꯇ꯭ꯔꯗꯤ ꯏꯉꯛꯉꯛꯄ ꯍꯥꯏꯕꯗꯨ ꯑꯣꯏꯈꯤ ꯍꯥꯏꯕꯗꯤ ꯃꯐꯝ ꯑꯁꯤꯗ ꯂꯩꯔꯤꯕꯁꯤꯡ ꯑꯁꯤ ꯀꯔꯤꯅꯣ ꯍꯥꯏꯗꯨꯅ ꯈꯨꯗꯣꯝꯕꯤ ꯊꯤꯟꯗꯨꯅ ꯍꯪꯈꯤ ꯃꯗꯨꯗ ꯔꯕꯤꯅ ꯃꯐꯝ ꯑꯁꯤꯗ ꯂꯩꯔꯤꯕꯁꯤ ꯕꯨꯙꯒꯤ ꯃꯨꯔꯇꯤꯅꯤ ꯑꯃꯁꯨꯡ ꯃꯟꯗꯤꯔꯅꯤ ꯍꯥꯏꯗꯨꯅ ꯇꯥꯛꯈꯤꯕꯅꯤ ꯒꯤꯔꯤꯅꯗꯤ ꯃꯍꯥꯛꯀꯤ ꯁꯅꯥ ꯂꯨꯄꯥꯗꯨꯗꯕꯨ ꯌꯦꯡꯖꯗꯨꯅ ꯂꯩꯈꯤ ꯅꯨꯃꯤꯗꯥꯡꯒꯤ ꯃꯇꯝꯗꯗꯤ ꯔꯕꯤ ꯑꯃꯁꯨꯡ ꯒꯤꯔꯤꯅ ꯃꯈꯣꯏꯒꯤ ꯀꯥ ꯑꯗꯨꯗ ꯅꯛꯁꯇ꯭ꯔꯕꯨ ꯇꯨꯝꯅꯕꯒꯤꯗꯃꯛꯇ ꯊꯝꯃꯝꯕꯅꯤ ꯑꯗꯨꯒ ꯃꯈꯣꯏꯅ ꯃꯄꯥꯟꯗ ꯇꯨꯝꯕꯅꯤ ꯅꯛꯁꯇ꯭ꯔꯗꯤ ꯃꯐꯝ ꯑꯗꯨꯗ ꯃꯊꯟꯇ ꯂꯩꯔꯕꯅꯤꯅ ꯀꯤꯖꯗꯨꯅ ꯔꯕꯤ ꯑꯃꯁꯨꯡ ꯒꯤꯔꯤꯒꯤ ꯃꯅꯥꯛꯇ ꯆꯪꯁꯤꯟꯗꯨꯅ ꯃꯌꯥꯏꯗ ꯇꯨꯝꯈꯤ ꯃꯀꯣꯛꯇꯨꯅ ꯔꯕꯤꯗ ꯊꯝꯃꯤ ꯑꯃꯁꯨꯡ ꯃꯈꯣꯡꯗꯨꯅ ꯒꯤꯔꯤꯗ ꯊꯝꯃꯤ ꯃꯈꯣꯡ ꯑꯗꯨꯗ ꯁꯤꯔꯤꯕ ꯄꯥꯌꯦꯜ ꯑꯗꯨ ꯁꯅꯥ ꯂꯨꯄꯥ ꯑꯃꯁꯨꯡ ꯃꯅꯤ ꯃꯨꯛꯇꯥꯅ ꯊꯤꯟꯕ ꯑꯗꯨ ꯎꯕ ꯃꯇꯝꯗ ꯒꯤꯔꯤꯅ ꯃꯍꯥꯛꯀꯤ ꯁꯅꯥ ꯂꯨꯄꯥꯁꯤꯡ ꯑꯗꯨꯕꯨ ꯂꯧꯊꯣꯛꯅꯕ ꯍꯣꯠꯅꯕꯅꯤ ꯑꯗꯨꯕꯨ ꯇꯨꯝꯂꯤꯉꯩ ꯃꯇꯝꯗ ꯅꯛꯁꯇ꯭ꯔꯅ ꯒꯤꯔꯤꯕꯨ ꯀꯥꯎꯔꯗꯨꯅ ꯃꯐꯝ ꯑꯗꯨꯗꯒꯤ ꯇꯥꯟꯊꯣꯛꯈꯤ ꯒꯤꯔꯤꯁꯨ ꯃꯐꯝ ꯑꯗꯨꯗ ꯒ꯭ꯌꯥꯟ ꯃꯥꯡꯗꯨꯅ ꯑꯗꯨꯃꯛ ꯇꯨꯝꯈꯤꯕꯅꯤ
गिरीना मिकअप थोलप मतमददी नक्षत्रना सिरंबा सना लुपासिंग अदु अमत यावमदबई मओंगदु उब मतमदा गिरीदी पाखतपना लोइखि महान रविदा चंगछलक्तुना करिनो महाकि सना लुपासिंग अदु कदाइदा चखरगे हाइदुना हांगी मदुले रविना हारे माकि सना लुपासिंग अदुदि अइना लोइना लौथोखराबनि अरु तारि अमुते येंजगिने नंग अमु लौ हाइदुना गिरीना हारे अदुबु रविनादि याखिदे असुक कुइना तिनरक्लगा नंगना अइंगोंदा अदु फावबा यंगनिंदबनिना हाइदुना गिरीना यामना वरौजखि मदुदगिदि गिरीना हारे नंग असी प्लानिंग अमा तौबा माली हाइदुना हारकपनि मदुदा रविना हारक्लिबसि तौई मरमदि महाग असी यामना इना करा खुनबा मिसक अमगी मचा ओइरमगनि मरम अदुना मखोइगी मयुम अदुदा महागपु थिंजलोरसि महाग असी सोइदना मयुम दुदगी चलप ओइरमगनि अदुगा अखोइना लौबा याबा पैसा लौथोक्सि हाइदुना हारे मदुदगिदि नक्षत्रसु मखोइनिगी फुरित अमसुंग खंगाव अदुबु कक्थलदुना सेला थोलाई महागना सेलक्लिबसि उबा मतमददि मखोइदि स्वाइ स्वाइ लाउखि मरम अदुना रवि अमसुंग गिरीना नक्षत्रबु शॉपिंग तौरुसे हाइदुना मॉल पुदुना लाखिबनि असुम तौदुना मखोइनिना नक्षत्रबु शॉपिंग तौहंदुना यामना नानबा यामना फजबा फिरोल सेलंदुना लाई मदुर गिरीना हंगलिबासि करिगिनो मंगोंदा पैसा सुयानो थादरिसिबो मदुर रविना हरक्लिबासिना करिगुम मंगोंदा निंथीजबा फिजोन सेलन तारगदि निंथीजना थम तारगदि अखोइसि पैसा यामना फंगदुरिबनि मदुदगिदि मखोइचु चाक लामने हाइदुना होटल अमदा लाई मखोइनिना खनरिबासि नुपीदुगी मपादुगी पैसा असि मयाम लौथोक्तुना मसिगी होटल असिगुमना अखोइसु होटल क्यामरम सादुरिबनि हाइदुना खनबनि मखोइसु होटल अदुदा टेबल अमा रिजर्व तौदुना फमिनदुना लेखि मदुदा मफम मदुदा होटल अदुदा थोंगलिबा थागलिबा मयाम अदुदगी मनम मदु लाकु मतमददि नक्षत्रदि मपुनसिगी चाक असि करिनो हाइबसि चारक्तबनिना मपुनसिगी मबुक लांबा असि फावरक्तबनि अदुबु मनम मदु ताबदगिदि महाक मबुक लांबा फावरई मरम अदुना होटल अदुदा लेरिबा कस्टमर अतोपसिंग अदुगी असापोसिंग अदुबु लाकलतुना चाबा हौरई अखोइसिंग असि चोप तारे हाइदुना गिरी अमसुंग रविना मसिगी मेनू कार्ड असिदगी नंगना पामलिबा चानिंगलिबा अचापोसिंग अदु मसिदगी ऑर्डर तौ हाइदुना हारई मदुगी नक्षत्रसु मसिदा यावरिबसिंग असि लोइना ऑर्डर तौ हाइदुना हारई मरमदि महाकति मपुनसिगी करिमता चारक्त्रिबनिना महाकनाति लोइना तंगनिंगबनि लोइना चानिंगबनि ऑर्डर सिंग अदु पुरक्लबा मतुंगदा महाकना मफम अदुदा पुरक्लिबा अचापोसिंग अदुबु लोइना चाथोखि अमसुंग गिरी अमसुंग रविददि करिमता पिजखिदे नक्षत्रना चारिबा मोंग अदु उबा मतमदा गिरी अमसुंग रविदि ngakpana kham thengkhiba haibdo oiki haibadi mapunsigi karimta charaktabai moongda chabai moongda uba matamdadi makhoini di tasena ngakhiba haibdo oiki makhoisu chathokpa yaba chathoklaba matungda giri amasung rabina nakshatra bu club amada puduna lakhibani mafam aduda nakshatra di mayamna jagoi sanaba dance tawna pai moongda uba matamda maksu yaksunduna jagoi saduna laikhibani rabina di makhanaw yogoi chak charam matungda dance tawduna leibasi yengu haidu harakpani तंजादुरा मखोइगिदमुक्ता यू पुदुरा लाई यू पुरपम मतमददि मखोइ यामना हराउखि नक्षत्रना मसि करिगिनो हाइदुना हांगे मदुरा गिरिगिना मसिदि यूनि थकपा यादि हाइदुना मखोइनि वारि सानदुना लेबनि मनमदा ताबा मतमदा महाक्ति लेखथखरनि हाइदुना मखोइनिदि नक्षत्रबु उसित्तना ngangai नक्षत्रजु लिलिदुबु थांगलदुना मथंदा गुरु गुरु लोइना थखि मतौदु उबा मतमदा मखोइनिदि ngakpana लोइखि असम तौदुना नक्षत्रसु यू ngaubadu कौरबनिना सोरक्तम महान चपदसु कारण तुरन तौदुना नादै चादना डांस तौदुना दमुक लेखिबनि पृथ्वीदा तौरिबसि करिनो हाइबसि महाना रवि अमसुंग गिरीदगी खंबा ngamखि मफम अदु तौरिबा मयामसिंग अदुसु महाना लोइना यावखिबनि नोंगालपो मतमददि रवि अमसुंग गिरीना नक्षत्रगि मनाता चंगछलक्तुना नंगि नपासि कनानो हाइदुना हांगि नक्षत्रनदि गंधर्व राजानि हाइदुना हाइरे राजा हाइबा वहाइदु ताबदगिदि महागसि निंथौगि मचानि हाइदुना गिरी अमसुंग रविदी हराउबना लोइखि मदुदगिदि रविना नंगि नमाना पासे कदाइदा लेगि हाइदुना हांगि मदुदा नक्षत्रनसु मथक्ता लै हाइदुना हाइरे मखोइ अनिनदि ममा पासे सिग्रे हाइदुना खनबनि मदुदगिदि नमाना पागी थवाइदु शांति लैजरसनु हाइदुना रविना हाइरे लन थुमदा करि करि लेगि हाइदुना गिरीना मंगोना हापो मतमददि सना लुपा मनि मुक्ता मयाम लै अदुसु मथक्तनि हाइदुना हाइरे वहाइदुता मतमदा रविदी ngakpana khamthengki मदुदगिदि मखोइनिना खनरिबसिदि महाकिदमुत कनामत लैते महाना nganglibasidi wathi wareni oidabani haiduna अखोइनिना महाक पोरक्लिबसि करिमता कानादि हाइदुना खनखि नोंमदि रविना गाड़ी तोंदुना लाखपा मिकुबदुदा हरीश भाईना फोन तौरखि ना कताइदा लेगे अइगि मूर्ति काय लेगे हाइदुना हंगकपनि सोमना कनदि हरीश भाई अमसुंग वहाके मीसिंग अदुदि रविगी मयुमदा लाखि
Ravi Mimda La Pomatamadi, Papamadura Giri Tenaki, Makoki, Murti du Kada Lagi Hadun Hangi, Murti du Adumani Kano Haduna, Girina, Halis by the Hare, Adabu, Murti du Hatobumatamadi, Onarame Amasung, Sticker Amanaptuna Ramani, Hibidi, Papamadagi, Pudu Lak when have Simaquena Kanki. Sin si flashback talatuna Murti du Hatobumatamda Nakli Waramduna, Polina Raduna, Nomay Uladuna Haris by the Aseng Murti Pidradi, Haris by to Hatkan Havgi Sinado Kudu Ulakpani. Maduragidi Girida, Murti Dukala like Hadun Hankalapani, Madurigi Tanzaduda, Hibidi, Giri Emasung, Haris by Warishan and Mikubuda, Nakshatra Mofum Chanchale, Murti Duk Matan, a Kangi Haduna, Nakshatra Hari, Kanano Pisi Haduna, Haris Baina Girida Hangi, Mahti, Kanamtanati, Sumafum Sida, Colgate Tumya Haduna Hangalakpani Haduna Fagi Tokshale, Madurigi Haris Baina Nakoina, Agi Murti, the Bulaurutuna, Nupi, Koiduna, Mahum Lady Benina Haduna Chere. Giri Nadi, Agidi, Chandapi Company, Magasidi Rabigi, girlfriend Haduna Hare, Maduri Haris Banare, Nakoina Murti, Tokuna, girlfriend and Wadun Lady Vanini Haduna Hare, Madura Naksatrana, Murti Dukimatang, the Ikangi Haduna Hajana Hare, Adu Taragadi, Murti Dukata, Lake Haduna, Naksatra the Unsenduna, Haris Bana, Naksatra Hange, Maduda Naksatra Nadi, Murti do Aisha Magni Hadun Hare, Why Duta Matamda, Haris by the Salmon Loki, Nakoina Ibus Hanari Vanini, Adu Taragadi. Mahaki girlfriend asi Puduna Sakani, Murti du Pudun Lao Aduk Onasi Haduna Mahana, Nakshatra Bumafam Madurigi Pudun Saki Amasung, Giri Buddha Mahaki Missing Aduna Tolan Dunahanki, Madurigi Mafam Maduda, Ravi Sulai, Rabina Lafum Matantadi, Makoi Lunas at Cre, Maduda Girida, Nakshatra Kada the Lagi Hadun Hangi, Haris Bana Pudun Sakre, Panabu Pare Mahana Pudun Sakris Hadun Hare, Maduda Ravina, Giri the Kupana Taduna, Kainuk Hadun Hare. Giri Nadi, Asukwina Ibani Tinaraklaga, Nupiama Hakta, Nang Ibu Puri Banina Hadun Hare, Ravinare, Nakshatra di Jamsam Jabani, Mahti Sigi Matang the Kainta Kangdabani, Aquina Tauraga, Mangona the Sata Drivani Hadun Hare, Madurigi di Aimapukan Bachata Vayaro Haduna, Mark Toketore, Girina, Nang Mapumu Targadi Makoina Nangusoid and Hakani Hadun Hare, Madu Targadi, Isulakani Haduna Girina Hare, Ravi Makoeni, Girigi, Godon, do the Lak Kipani, Mapumaduda. Nakshatra di film Yagduna Yam Noctuna Lake, Haris by the Salvon Loki, Maramaduna, Maki missing shoe, Noctuna film Yagduna Labing Modra, Maki missing a do Purakpani, Maki missing a do Puma Matamda, Nakshatra Yam the Kanakananui, Madura Haris by Na, Karigan and Noli beside Hangi, Nakshatra Nakomai, Rabina Mofum Sila Kumatamda, Nakoibu, Taptana Puduna, Abu Kanduna Pukidribini Haduna no evening. Mana Kubu Pudripra Haduna, Haris Nasunoctuna Lake, Tanja to the Rabi Sumafum to the Chanchile. Rabi Lapu Matamdadi, Nakshatra du Yam Harauki, Makoi Bulona Putaro Aduga Ibukan Biu Hadun Hare, Rabi Haris Bagi Makut Kola Dun Hajare, Manangali City, came to Kanta the Bangali Bani, Akoi Bukanbiu, Akoi Bungapiu Hadun Harakpani, Maduda Haris Bagi Mi Singaduna, ID Mapamasida, Nangasi Hero, don't like Haduna Kalibani, Adubunang di Uchi Sapmani Haduna, Yam Karin Madun Hare, Murtikara Legi Haduna, Haris Banangi, Maduda, Ravina, Murti du Numidang Pawdi, Akoi Manata Remani. Adubu Nongalapu Matamdi Leram Hadun Hare, Nangasi Koi Busanari Braduna, Haris by Nahai, Adabu, Nakshatra Mahana Haripasi Chumi Hadun Hare, Nangam the Tumina Lake Haduna, Ravina, Nakshatra Buhari, Maduri the Haris Bina, Thang Satolatuna, Karigumba, Nangna Murti, the Peter Targati, Nangi girlfriendasi Hatokani Haduna, Haris Bina, Ravi the Harakpatagidi, Rabisu Haris by the Kutaki, Mapamatur Lady missing Aduga, Mahaka Punara, Rabisu Mapamatur labor missing Adu Pubagi Mo and the Umatamda. Nakshatra di Yamna Harauja Bahadoiki, Ravina Nakshatra Bumapamadudagi Bag and Bratung Halis Bagi missing a Dudagi Nakshatra Bukandana Mapamaduri Putuna Lai, Rabina Mahapukan Bagimo Madu Matamdadi, Nakshatra Rabi Bunushiba Hore, Halis Bagi missing a Rabina Tori Bagari Duda Tang Malaxilaputagidi, Makoi Gari Dusu accident Toki, Madudagi di Upile Traduna, Giri Susanchilak Tang and Mapilatuna, Karigumana Quena Mapamas Sanchilak Tarakadi, Nakoi Buhatkani Haduna. Haris Bagi missing a Dukian Kivani. Madudagi, Rabi Emusung Nasatra do Chien Crab as he come with a giddy, Mahal Tangadu, Makoi the Pishalam Duna, Mapamadudagi hot and a Sien Key. Rabi Emusung Nasatra do Jalaktabanina Makoi Sorokta, Kadas Zakani Haduna Kanaduna Laki, Mapamadura Lakti Bagari sing at the Boo Makoina, lift long Bidamuta Kambani. Makoina Gari Kamba Matamda, Kanamtan Lipikide, Madudagi Mapamadra Yoliba, Tarbus Amabu. Nakshatra gi Mabuta Habladuna, Pregnance Haraduna, Lift Loki, Mapamaduna, Medical Gisatra Kamarum Tomba,
बस अमा लाखी मदुदगिदी बस अदुदा मखोय लिप फंगनदुना तोंगदुना लाखिबनी था क्या सुरगे हाइदुना मफम मदुर लेरिबा मेडिकल की सात्र सिंह अदुना हंगी मदुना मफम मदुदा मखोय सीनियर ओरिबा मेडिकल की सात्रम थोलतुना था तरुक सुरे अदुना यामना कॉन्फिडेंस के लोने नहरी डॉक्टर अदुना स्टेथोस्कोप अदु तरबूस अदुगी मथक्ता थमलदुना नखोय सी ट्विननी फाइबोने हाइदुना हरे रबिदी महान nganglibasibu karinu haiduna khanduna laikhibani makoidi haibidi medical ki saatra sing adudi harao phongtoki maramdi angang ase faiboni haiduna makoi harau khibani madudigi di angang ase kaudri basi karikinu haiduna makoi na hainare doctor senior aduna hare karigumba nahana phamjinduna leitaragadi angang ase kauroi maram aduna khara chalalu haiduna mafam aduna leiriba mi sing adabu handokhaladuna chalanbani नक्षत्रना सुमसुम चतपा मतमददी गाड़ी अदु ब्रेकर अमा लाखपदगिदी नक्षत्र सु उपतुना ताकी माकी मबुक्ता लेरिबा तरबूस अदुसु पुंकाई काईखी मदुदगिदी सेने डॉक्टर अदुना हरेसी अंगांग कायरे हाइदुना हरे रबिना डॉक्टर अदुबु कौशलदुना पैसा पिजेदुना डॉक्टर ओखिबना त्रा हाइदुना हरे अदुबु नुपादुनादी अखोगी बाबाना लाखोंपु हॉस्पिटल डोनेट तौखी हाइदुना हरे मदुदगिदी मफम अदुना लेरिबा मेडिकल की छात्रदुना मसीदी तरबूसनी नंगना तौरिबसे करिनो हाइदुना मखोइना मखोगी डॉक्टर अदुबु निंगथीजना फजना तोतखिबनी रबी अमसुंग नक्षत्रसु गाड़ी अदुदि कोमथादुना लाई मखोइना लाखलिबा जगा अदुदि हरिस बागी मीसिंगसु मखोइबु तानाबा वारे हाइदुना चा थंगनबिदमुत होटल अमदा चंगकपनी नक्षत्रना मबु कांगबु नुपी मबु उरुबा मतमदा मसी तरबूस नत्रा हाइदुना हंगी नत्ति मसीदि अंगांगनि हाइदुना मखोइना खुमबनी नंगना थाजदरगना येंगु हाइदुना नुपीदुना मबुक्तो हागतुना येंगी तौरीसे लोरेदना हाइदुना वासे कायबा तारे हाइदुना रवि चंगछलक्तुना नक्षत्र मफम मदुरे पुदना चटखी हरिस बागी मी सिंह अदुना नक्षत्र अमसुंग रबिना मफम मदुरा चटपगी मोंग अदु उबदगिदी मखोय अनिबु कोइतान तानरखी नक्षत्र अमसुंग रबि अदु चेन बताखी मखोयना सुमसुम चलप मतमदि कैथेल अमद यौबनी कैथेल अदुदा योक्सलप मतमदि हरिस बागी मी सिंहना मखोयबु क्वेश्चन लेखी रबिना मखोयबु फुथा बयाप फुथरे लोइना फुबनी रबिगा फुनरिबा मी सि यामना यामी मरम अदुना रबिसु मपांगन हंथरै तंजादुदा मफम मदुदा कैथेन कारकपा नुपा कयामरुम ट्रैक्टर तोंदुना लाकपनी मखोयसु कुमथरक्तुना रबिगी मिचंग चंगनदुना हरिस बागी मीसिंगबु लोइना फुथरकपनी मखोयना नक्षत्रबु सोकपा यारो हाइदुना नक्षत्रगी ममांगद लेपतुना मखोयसिंगबु लोइना फुथरकपगी मोंगद उबु मतमददी रबिना तौरिबा मोंग असि करिनो हाइदुना महाग ngakतुना ममायदु कोइलै लैदुना येंगबु मतमददी नक्षत्रगी फोटोदु मांगखिबा नुपी मगी मसक चप मानदुना लेरमी मतोदु उबु मतमदा रबिदी ngakपना खमथेंखी मखोयना खलिबा सिदी नक्षत्र सि मांगखिबा नुपीदुनि हाइदुना खनबनी रबिना नुपी सि नंगला हाइदुना हंगी मदुदा आइना ति हाइदुना नक्षत्रना खमी नुपी सिगी ममिंग असि नंदु कवि चहीना कुलुमदोइनी खुंगंग असिदा लैबा नुपी अमगा नंगा नसक मानरमगनी हाइदुना रबिना रे ngasiदगी नंग नंदु सागदबनी करिगुंबा हरिस भाईदगी अखोय सि हिंगी हाइतरगदी खुंगंग असिदा लैतबा याररो हाइदुना रबिना नक्षत्र दाहरे नक्षत्र सु रबिगी वाफम अदु याखी मफम अदु लेरिबा मीसिंग अदुना मखोयनिगी मनाता चंगचलक्तुना नंदु नंदी नहागी कलाइदा लेरुरे अखोयना नंगबु थीबदा सालबनी युमदा चलसि लाव हाइदुना मखोयनिबु नंदुगी मयुम तमना पोरई नंदुना मखोयगी मयुम अदुदा यौरकपा मतमददी खुंगंगी मी क्या अमसुंग ममा मपाना महाकपु ngaiduna lerami अमसुंग महाकपु उरुबा मतमददी मखोय यामना हराउबा हाइबदु सोइखी मपाना नंदुदा नंगबु मफम खुदिमक खुंगंग खुदिमक सर खुदिमकदा थीबनी थीबा फंकिते कदाइदा लेरुगे हाइदुना हंगी मदुदगी रबि जंगचलक्तुना मागसी कदाइदा लेरुरगे हाइबसी हाइबा ngamoi maramdi पुनेदा नंदु सि यामना तमथीबा एक्सीडेंट अम थोकी मरम मदुना महाकी मेमोरी सि लोइना मांगखरे हॉस्पिटल फनाम कोइना लेरुरबनी महापु अइना कंबिखिबनी हाइदुना मखोयदा हरे मदुदगी नुपा अम चंगचलक्तुना एक्सीडेंट थोक तारगदी सोकदबनी सोकपगी दाग अमता उदेना हाइदुना हरे मदुदगी रबिना हरे खुंगंग असि मी सिंगनदी नंदुना टेकता कायदना लाकपगी मवंग असि उबा मतमदा यामना हरावी अदुगा महाना nganglibasi karino हाइदुना हंgai मदुरा मफम मदुरा लेरिबा मबोक अदुना नुपादु फुगे तौरे मदुदगी रबिना मखा तारे महाना खुंगंग असिदा असमसम लेरकपदगिदी असमसम मी खुदिमक लोइना निंगसिंगकनी आइसु मफम असिदा महाना नावा फत्रि फावबा लेगी हाइदुना हरे नत्रने नक्षत्र हाइदुना महाना नक्षत्रदा कौरे महाना नक्षत्रगी मिंग असि सोइदना पंथोखिबनी करिनो नंगना नक्षत्र कौरिबदी हाइदुना हंगी मदुरा रबिना महाना मेमोरी अदु मांगख्रबनिना थवाई मिचाकी मसक अदु उबा मतमदा महाकी ममिंग असि खंगदबनिना नक्षत्र हाइदुना थोंसिनकेबनी हाइदुना हारकपनी मदुदगी नक्षत्रदा मखोयना अइना नंगी नबोंगनी अइना नंगी नपानी अइना नंगी नमानी हाइदुना असुम असुम ताक्लै रबिना अमुतदा महाकी मरी मतासिंग असि लोइना हाइबिगनु
ꯀꯔꯤꯒꯨꯝꯕ ꯃꯗꯨꯅ ꯇꯧꯇꯔꯒꯗꯤ ꯃꯍꯥꯛꯀꯤ ꯕ꯭ꯔꯦꯟꯗ ꯏꯐꯦꯛ ꯇꯧꯒꯅꯤ ꯍꯥꯏꯗꯨꯅ ꯍꯥꯏꯔꯛꯏ꯫ ꯋꯥꯍꯪ ꯌꯥꯝꯅ ꯍꯪꯕꯤꯒꯅꯨ ꯍꯥꯏꯗꯨꯅ ꯗꯣꯛꯇꯔꯅ ꯍꯥꯏꯔꯛꯄꯅꯤ ꯍꯥꯏꯗꯨꯅ ꯍꯥꯏꯔꯛꯏ꯫ ꯃꯕꯣ ꯑꯗꯨꯅ ꯉꯁꯤꯗꯒꯤꯗꯤ ꯑꯩꯒꯤ ꯏꯁꯨꯅꯨꯄꯤꯗ ꯀꯅꯥꯝꯇ ꯋꯥꯍꯪ ꯍꯪꯉꯣꯏ ꯍꯥꯏꯗꯨꯅ ꯃꯐꯝ ꯑꯗꯨꯗ ꯂꯩꯔꯤꯕ ꯃꯤꯁꯤꯡ ꯑꯗꯨꯗ ꯂꯣꯏꯅ ꯍꯥꯏꯔꯛꯏ꯫ ꯔꯕꯤꯁꯨ ꯃꯐꯝ ꯑꯗꯨꯗ ꯂꯩꯕ ꯌꯥꯅꯕꯒꯤꯗꯃꯛꯇ ꯅꯨꯃꯤꯠ 10ꯅꯤꯗ ꯅꯟꯗꯨꯒꯤ ꯃꯦꯃꯣꯔꯤꯁꯤꯡ ꯑꯁꯤ ꯂꯣꯏꯅ ꯅꯤꯡꯁꯤꯡꯍꯟꯗꯣꯔꯤꯕꯅꯤ ꯍꯥꯏꯗꯨꯅ ꯃꯍꯥꯛꯅ ꯃꯕꯣ ꯑꯗꯨꯗ ꯍꯥꯏꯔꯛꯏ꯫ ꯅꯟꯗꯨꯕꯨ ꯃꯐꯝ ꯑꯗꯨꯗ ꯃꯃꯥꯡꯊꯛꯇ ꯑꯁꯦꯡꯕ ꯅꯟꯗꯨꯅ ꯂꯩꯔꯝꯕꯒꯤ ꯃꯑꯣꯡ ꯑꯗꯨꯒꯨꯝꯅ ꯐꯤꯖꯦꯠ ꯆꯥꯛꯆꯥꯁꯤꯡ ꯁꯦꯠꯍꯟ ꯆꯥꯍꯟꯗꯨꯅ ꯃꯄꯥ ꯃꯃꯥꯅ ꯌꯥꯝꯅ ꯂꯨꯅ ꯇꯧꯗꯨꯅ ꯂꯩꯈꯤ꯫ ꯃꯄꯥꯅ ꯔꯕꯤꯗ ꯑꯩꯈꯣꯏꯒꯤ ꯃꯥꯡꯈ꯭ꯔꯕ ꯏꯆꯥꯅꯨꯄꯤ ꯑꯁꯤꯕꯨ ꯄꯣꯔꯛꯄꯒꯤꯗꯃꯛꯇ ꯊꯥꯒꯠꯆꯔꯤ꯫ ꯃꯍꯥꯛ ꯑꯁꯤ ꯑꯩꯒꯤ ꯏꯆꯥꯗ ꯅꯠꯇꯦ ꯈꯨꯡꯒꯪ ꯑꯁꯤꯒꯤ ꯃꯆꯥꯅꯤ ꯍꯥꯏꯗꯨꯅ ꯔꯕꯤꯕꯨ ꯊꯥꯒꯠꯇꯨꯅ ꯂꯩꯈꯤ꯫ ꯍꯔꯤꯁ ꯚꯥꯏꯅꯗꯤ ꯑꯩꯒꯤ ꯃꯨꯔꯇꯤ ꯑꯗꯨꯕꯨ ꯀꯗꯥꯏꯗ ꯂꯩꯒꯦ ꯍꯥꯏꯗꯨꯅ ꯃꯊꯥ ꯁꯥꯗꯨꯅ ꯂꯩꯈꯤ꯫ ꯇꯟꯖꯥ ꯑꯗꯨꯗ ꯃꯍꯥꯛꯀꯤ ꯃꯤꯁꯤꯡꯅ ꯂꯥꯛꯇꯨꯅ ꯔꯕꯤ ꯑꯃꯁꯨꯡ ꯅꯛꯁꯇ꯭ꯔꯒꯤ ꯏꯃꯨꯡ ꯃꯅꯨꯡ ꯃꯥꯒꯤ ꯕꯦꯛꯒ꯭ꯔꯥꯎꯟ ꯑꯁꯤ ꯌꯥꯝꯅ ꯂꯤꯡꯅ ꯂꯩ ꯍꯥꯏꯗꯨꯅ ꯍꯥꯏꯔꯛꯏ꯫ ꯀꯔꯤ ꯕꯦꯛꯒ꯭ꯔꯥꯎꯟꯅꯅꯤ ꯍꯥꯏꯗꯨꯅ ꯍꯔꯤꯁ ꯚꯥꯏꯁꯨ ꯍꯧꯒꯠꯂꯛꯏ꯫ ꯃꯈꯣꯏꯅ ꯑꯩꯈꯣꯏꯒꯤ ꯃꯤꯕꯨ ꯐꯖꯅ ꯐꯨꯈ꯭ꯔꯦ ꯍꯥꯏꯗꯨꯅ ꯃꯍꯥꯛꯀꯤ ꯃꯤꯁꯤꯡ ꯑꯗꯨꯅ ꯍꯥꯏꯔꯛꯏ꯫ ꯃꯔꯝ ꯑꯗꯨꯅ ꯎꯄꯥꯏ ꯂꯩꯇꯕꯗꯒꯤꯗꯤ ꯃꯍꯥꯛꯀꯤ ꯃꯃꯥꯟꯅꯕꯁꯤꯕꯨ ꯐꯥꯗꯨꯅ ꯄꯣꯔꯛꯂꯦ ꯍꯥꯏꯗꯨꯅ ꯃꯐꯝ ꯑꯗꯨꯗ ꯒꯤꯔꯤꯕꯨ ꯐꯥꯗꯨꯅ ꯄꯨꯗꯨꯅ ꯂꯥꯛꯏ꯫ ꯀꯔꯤ ꯕꯦꯛꯒ꯭ꯔꯥꯎꯟꯅꯅꯤ ꯍꯥꯏꯗꯨꯅ ꯍꯔꯤꯁ ꯚꯥꯏꯅ ꯒꯤꯔꯤꯕꯨ ꯐꯨꯕ ꯍꯧꯔꯛꯏ꯫ ꯃꯗꯨꯗꯒꯤꯗꯤ ꯒꯤꯔꯤꯁꯨ ꯌꯥꯝꯅ ꯂꯤꯡꯅ ꯃꯥꯒꯤ ꯕꯦꯛꯒ꯭ꯔꯥꯎꯟ ꯈꯪ ꯇꯥꯔꯒꯗꯤ ꯅꯈꯣꯏ ꯊꯛ ꯊꯛ ꯅꯤꯛꯀꯅꯤ ꯍꯥꯏꯗꯨꯅ ꯍꯔꯤꯁ ꯚꯥꯏꯒꯤ ꯆꯧꯀ꯭ꯔꯤꯗꯨꯗ ꯐꯝꯗꯨꯅ ꯌꯥꯝꯅ ꯂꯤꯡꯅ ꯍꯥꯏꯔꯛꯏ꯫